Welcome back. ꯉꯁꯤꯒꯤ topic, how to draw trend line, ꯀꯝꯗꯧꯅ ꯑꯩꯈꯣꯏ ꯇ꯭ꯔꯦꯟ ꯂꯥꯏꯟ ꯌꯦꯛꯀꯗꯒꯦ ꯍꯥꯏꯕꯒꯤ ꯑꯦꯅꯥꯂꯥꯏꯁꯤꯁ ꯑꯩꯈꯣꯏ ꯇꯧꯃꯤꯟꯅꯁꯤ꯫ ꯇ꯭ꯔꯦꯟ ꯍꯥꯏꯕꯁꯤ ꯍꯥꯟꯅ ꯀꯔꯤꯅꯣ ꯌꯦꯡꯁꯤ꯫ ꯉꯔꯥꯡ ꯈꯛꯇ ꯃꯃꯥꯡꯒꯤ ꯚꯤꯗꯤꯑꯣꯗ ꯑꯩꯅ ꯀꯝꯗꯧꯅ ꯇ꯭ꯔꯦꯟ ꯂꯥꯏꯟ, ꯇ꯭ꯔꯦꯟ ꯑꯃ ꯀꯝꯗꯧꯅ ꯑꯣꯏꯔꯛꯄꯒꯦ ꯍꯥꯏꯕꯁꯤꯒꯤ ꯃꯇꯥꯡꯗ ꯑꯩ ꯁꯝꯂꯞꯄ ꯈꯔꯗꯤ ꯍꯥꯏꯈ꯭ꯔꯦ꯫ ꯌꯦꯡꯁꯤ꯫ ꯃꯃꯥꯡꯗ ꯂꯩꯔꯤꯕ ꯑꯩꯅ ꯌꯦꯛꯏꯕ ꯄꯦꯇꯔꯟ, ꯆꯥꯔꯠ ꯄꯦꯇꯔꯟꯁꯤꯗ ꯌꯦꯡꯁꯤ꯫ ꯆꯥꯔꯠ ꯄꯦꯇꯔꯟ ꯑꯁꯤꯗꯩꯗ ꯑꯩꯈꯣꯏꯅ ꯀꯔꯤ ꯎꯕ ꯐꯪꯒꯦ ꯍꯥꯏꯕ ꯃꯇꯝꯗ, ꯃꯥꯒꯤ ꯀꯦꯟꯗꯜꯒꯤ ꯈꯨꯆꯠꯁꯦ ꯌꯦꯡꯉꯨꯀꯣ꯫ ꯁꯤꯒꯤ ꯀꯦꯟꯗꯜꯁꯦ ꯔꯦꯗ ꯑꯣꯏꯔꯝꯃꯦ꯫ ꯑꯣꯀꯦ, ꯂꯣ꯫ ꯁꯤꯗꯩꯗ ꯂꯣ ꯑꯃ ꯐꯣꯝ ꯇꯧꯔꯦ꯫ ꯁꯤꯗꯩꯗ ꯂꯣ ꯑꯃ ꯐꯣꯝ ꯇꯧꯔꯦ ꯁꯤꯗꯩꯗ꯫ ꯑꯣꯀꯦ, ꯁꯤꯗꯩꯗ ꯂꯣ ꯑꯃ ꯐꯣꯝ ꯇꯧꯔꯦ꯫ ꯑꯣꯀꯦ, ꯑꯗꯒꯤ ꯁꯤꯗꯩꯗ ꯑꯅꯧꯕ ꯍꯥꯏ ꯑꯃ ꯐꯣꯝ ꯇꯧꯔꯦ꯫ ꯑꯗꯒꯤ ꯁꯤꯗꯩꯗ ꯂꯣ ꯑꯃ ꯐꯣꯝ ꯇꯧꯔꯦ꯫ ꯑꯗꯨ ꯑꯣꯏ ꯇꯥꯔꯒꯗꯤ ꯍꯥꯏꯔꯤꯕ ꯁꯤꯒꯤ ꯃꯃꯥꯡꯗ ꯍꯥꯏ ꯑꯃ ꯍꯥꯏꯇꯥꯔꯦ, ꯁꯦꯝꯃꯨꯔꯤꯕ ꯁꯤꯒꯤ ꯍꯥꯏꯁꯦ ꯊꯨꯒꯥꯏꯔꯕ, ꯍꯥꯏꯕꯗꯤ ꯁꯤꯒꯤ ꯂꯥꯏꯟꯁꯦ ꯊꯨꯒꯥꯏꯈ꯭ꯔꯕ꯫ ꯑꯦꯛꯖꯥꯝꯄꯜ, ꯁꯦ, ꯁꯤꯒꯤ ꯂꯥꯏꯟꯁꯦ, ꯁꯤꯒꯤ ꯃꯊꯛꯀꯤ ꯂꯥꯏꯟꯁꯦ ꯊꯨꯒꯥꯏꯔꯕ, ꯑꯗꯨꯒ ꯄ꯭ꯔꯥꯏꯁꯁꯦ ꯃꯊꯛꯇ ꯂꯩꯕ ꯉꯝꯃꯕ, ꯑꯗꯨ ꯑꯣꯏ ꯇꯥꯔꯒꯗꯤ ꯃꯁꯤꯁꯦ ꯀꯩꯅꯣ ꯍꯥꯏ ꯇꯥꯔꯒꯗꯤ ꯃꯥꯁꯦ ꯑꯞ ꯇ꯭ꯔꯦꯟꯅꯦꯕ꯫ ꯀꯔꯝ ꯀꯔꯝꯕ ꯀꯟꯗꯤꯁꯟ ꯂꯩꯒꯗꯒꯦ ꯍꯥꯏꯕ ꯃꯇꯝꯗ, ꯃꯉꯣꯟꯗ ꯁꯤꯒꯤ ꯂꯣ ꯁꯤꯁꯤꯕꯨ ꯑꯩꯈꯣꯏꯅ, ꯑꯩꯈꯣꯏꯒꯤ, ꯀꯩ ꯍꯥꯏꯇꯥꯔꯦ, ꯃꯉꯣꯟꯗ ꯂꯣꯅꯦ, ꯂꯣ ꯑꯃ ꯀꯧꯏ ꯃꯥꯁꯦ꯫ ꯌꯦꯡꯁꯤꯀꯣ꯫ ꯁꯤ ꯂꯣꯅꯦ, ꯁꯤꯒꯤ ꯖꯒꯥꯁꯦ ꯂꯣ ꯑꯣꯏꯔꯦ꯫ ꯑꯗꯒꯤ ꯍꯥꯏꯔꯤꯕ ꯄꯣꯏꯟ ꯁꯤꯁꯦ ꯑꯩꯈꯣꯏꯒꯤ ꯍꯥꯏꯅꯤ꯫ ꯂꯣ ꯑꯃꯒ ꯍꯥꯏ ꯑꯃꯒꯗꯤ ꯍꯥꯟꯅ ꯀꯝꯄꯜꯁꯔꯤ ꯐꯪꯗꯕ ꯌꯥꯗꯦ꯫ ꯍꯥꯏ ꯑꯃꯒ ꯂꯣ ꯑꯃꯒ ꯐꯪꯉꯦ꯫ ꯑꯗꯨꯒꯤ ꯃꯇꯨꯡꯗ ꯀꯩꯗꯧꯔꯛꯀꯦ ꯍꯥꯏꯕ ꯃꯇꯝꯗ, ꯂꯣꯗ, ꯃꯃꯥꯡꯒꯤ ꯂꯣꯁꯤꯗꯒꯤ ꯈꯔ ꯀꯥꯈꯠꯄ ꯂꯣ ꯑꯅꯧꯕ ꯑꯃ, ꯂꯣꯗ ꯑꯅꯧꯕ ꯀꯣ, ꯈꯔ, ꯀꯩ ꯍꯥꯏꯇꯥꯔꯦ, ꯑꯅꯧꯕ ꯑꯃ ꯁꯦꯝꯃꯦ꯫ ꯃꯁꯤꯕꯨꯅ ꯑꯩꯈꯣꯏꯅ ꯀꯔꯤ ꯀꯧꯅꯒꯦ ꯍꯥꯏꯕ ꯃꯇꯝꯗ, ꯑꯩꯈꯣꯏꯒꯤ ꯁꯤꯒꯤ ꯄꯣꯏꯟꯁꯤꯅ ꯀꯔꯤ ꯍꯥꯏꯒꯦ ꯍꯥꯏꯕ ꯃꯇꯝꯗ, ꯍꯥꯏꯌꯔ ꯂꯣ ꯍꯥꯏꯌꯦꯕ꯫ ꯍꯥꯏꯌꯔ ꯂꯣ ꯍꯥꯏꯕꯗꯤ ꯀꯩꯅꯣ? ꯃꯥꯒꯤ ꯂꯣꯁꯦ ꯀꯃꯥꯏꯅ ꯇꯧꯕ ꯂꯣ? ꯍꯥꯟꯅꯒꯤ ꯂꯣꯁꯤꯗꯒꯤ ꯈꯔ ꯀꯥꯈꯠꯂꯒ ꯃꯥꯒꯤ ꯂꯣ ꯁꯦꯝꯃꯦ ꯍꯥꯏꯗꯅ, ꯃꯥꯒꯤ ꯗꯤꯐ꯭ꯔꯦꯟꯁ, ꯁꯤꯒꯤ ꯈꯦꯠꯅꯕ ꯀꯩ ꯍꯥꯏꯇꯥꯔꯦ, ꯃꯥꯒꯤ ꯂꯣꯗꯀꯣ, ꯁꯤꯒꯤ ꯂꯣꯁꯤꯗꯒꯤꯗꯤ ꯃꯊꯪꯒꯤ ꯍꯧꯖꯤꯛꯀꯤ ꯂꯣ, ꯑꯅꯧꯕ ꯂꯣꯁꯤꯅ ꯀꯩꯗꯧꯏ? ꯆꯈꯠꯂꯒ ꯁꯦꯝꯃꯤ ꯍꯥꯏꯗꯅ ꯃꯥꯒꯤ ꯃꯃꯤꯡꯁꯦ ꯍꯥꯏꯌꯔ ꯂꯣ ꯍꯥꯏꯔꯒ ꯈꯪꯅꯩ꯫ ꯑꯣꯏꯇꯥꯔꯒꯗꯤ ꯍꯥꯏꯔꯤꯕ ꯁꯤꯒꯤ ꯃꯊꯪꯗ ꯑꯃꯨꯛ ꯀꯔꯤ ꯄꯦꯇꯔꯟ ꯐꯪꯒꯗꯒꯦ ꯍꯥꯏꯕ ꯃꯇꯝꯗ, ꯍꯥꯏꯔꯤꯕ ꯁꯤꯒꯤ ꯃꯥꯒꯤ ꯄꯣꯏꯟꯁꯦ, ꯁꯤꯒꯤ ꯃꯃꯥꯡꯒꯤ ꯍꯥꯏꯁꯦ ꯕ꯭ꯔꯦꯛ ꯄꯤꯔꯒ ꯃꯊꯛꯇ ꯂꯩꯈꯤ ꯇꯥꯔꯒꯗꯤ, ꯃꯁꯤꯕꯨ ꯑꯩꯈꯣꯏꯅ ꯁꯤꯒꯤ ꯃꯔꯤꯁꯦ ꯐꯪꯒꯗꯕ꯫ ꯁꯤꯗꯅ ꯑꯩꯈꯣꯏꯅ ꯃꯃꯤꯡ ꯀꯔꯤ ꯊꯣꯟꯒꯦ ꯍꯥꯏꯕ ꯃꯇꯝꯗ, ꯃꯥꯁꯤꯅ ꯑꯃꯨꯛ ꯍꯥꯏꯌꯔ ꯍꯥꯏ ꯀꯧꯏ꯫ ꯍꯥꯟꯅ ꯂꯩꯔꯤꯕ ꯍꯥꯏꯗꯨꯗꯒꯤ ꯍꯦꯟꯅ ꯋꯥꯡꯈꯠꯄ ꯍꯥꯏ ꯑꯃ ꯁꯦꯝꯃꯦ ꯍꯥꯏꯗꯅ ꯍꯥꯏꯌꯔ ꯍꯥꯏ, ꯍꯥꯏꯌꯔ ꯍꯥꯏ ꯀꯧꯏ꯫ ꯁꯤꯒꯤ ꯀꯟꯗꯤꯁꯟ ꯃꯔꯤꯁꯦ ꯏꯟꯗ꯭ꯔꯤꯐꯥꯎ ꯐꯥꯎꯕ ꯑꯩꯈꯣꯏꯅ ꯇ꯭ꯔꯦꯟ ꯌꯦꯛꯄ ꯌꯥꯔꯣꯏꯕ꯫ ꯁꯤꯗꯩꯗ ꯑꯩꯈꯣꯏ ꯇ꯭ꯔꯦꯟ ꯀꯃꯥꯏꯅ ꯌꯦꯛꯀꯗꯒꯦ ꯍꯥꯏ ꯇꯥꯔꯒꯗꯤ, ꯁꯤꯒꯤꯁꯤꯗꯩꯗ ꯇ꯭ꯔꯦꯟ ꯌꯦꯛꯀꯦ ꯍꯥꯏꯕ ꯃꯇꯝꯗ ꯑꯩꯈꯣꯏꯅ ꯁꯤꯒꯤ ꯂꯣ ꯑꯃꯒ ꯍꯥꯏꯌꯔ ꯂꯣ ꯑꯃꯒ ꯇꯆ ꯇꯧꯒꯗꯕꯅꯦꯕ꯫ ꯂꯣ ꯑꯃꯒ ꯍꯥꯏꯌꯔ ꯂꯣ ꯑꯃꯒ ꯇꯆ ꯇꯧꯒꯗꯕꯅꯦ꯫ ꯌꯦꯡꯁꯤ, ꯂꯣ ꯑꯃꯁꯦ ꯇꯆ ꯇꯧꯔꯦ꯫ ꯁꯤꯗꯩ ꯍꯥꯏꯌꯔ ꯂꯣ ꯁꯤꯃ ꯇꯆ ꯇꯧꯔꯦ ꯍꯥꯏ ꯇꯥꯔꯗꯤ, ꯁꯤꯒꯤ ꯂꯛꯏꯁꯦ, ꯃꯁꯤ ꯍꯧꯖꯤꯛ ꯑꯩꯈꯣꯏꯅ ꯇ꯭ꯔꯦꯟ ꯀꯧꯔꯦꯕ꯫ ꯁꯤꯒꯤ ꯂꯛꯏꯁꯦ ꯑꯩꯈꯣꯏꯅ ꯍꯧꯖꯤꯛ ꯀꯩ ꯀꯧꯔꯦ? ꯇ꯭ꯔꯦꯟ ꯂꯥꯏꯟ ꯀꯧꯔꯦꯕ꯫ ꯃꯥꯔꯀꯦꯠꯁꯦ ꯃꯊꯛꯇ ꯁꯦꯝꯃꯦ ꯍꯥꯏ ꯇꯥꯔꯗꯤ ꯀꯩ ꯀꯧꯔꯅꯤ? ꯑꯞ ꯇ꯭ꯔꯦꯟ ꯂꯩꯕ ꯀꯧꯔꯦꯕ꯫ ꯍꯧꯖꯤꯛ ꯃꯥꯔꯀꯦꯠꯅ ꯁꯤꯒꯤ ꯖꯒꯥꯁꯦ, ꯍꯧꯖꯤꯛ ꯍꯧꯖꯤꯛ ꯂꯩꯔꯤꯕ ꯄ꯭ꯔꯥꯏꯁ, ꯑꯩꯈꯣꯏꯒꯤ ꯀꯔꯦꯟ ꯄ꯭ꯔꯥꯏꯁꯁꯦ ꯁꯤꯒꯤ ꯖꯒꯥꯁꯤꯗ ꯀꯦꯟꯗꯜꯁꯤꯅ ꯑꯣꯏꯔꯤꯕꯅꯦꯕ꯫ ꯁꯤꯒꯤ ꯖꯒꯥꯁꯤꯗꯒꯤ ꯃꯥꯔꯀꯦꯠꯁꯦ ꯑꯃꯨꯛ ꯗꯥꯎꯟ ꯁꯨꯃꯥꯏꯅ ꯆꯠꯂꯨꯔꯒꯁꯨ, ꯃꯥꯔꯀꯦꯠꯁꯦ ꯃꯊꯛꯇ ꯑꯃꯨꯛ ꯂꯥꯛꯄꯒꯤ ꯖꯒꯥꯗꯣ ꯑꯁꯤꯒꯤ ꯂꯛꯏꯁꯤꯅꯦꯕ꯫ ꯁꯤꯒꯤ ꯂꯛꯏꯁꯦ, ꯁꯤꯗꯒꯤ ꯃꯥꯁꯦ ꯁꯞꯄꯣꯔꯠ ꯂꯧꯔꯒ ꯑꯃꯨꯛ ꯃꯊꯛꯇ ꯀꯥꯕ ꯉꯝꯅꯦꯕ꯫ ꯁꯤꯁꯤꯕꯨꯅꯦꯕ ꯑꯩꯈꯣꯏꯅ ꯇ꯭ꯔꯦꯟ ꯂꯥꯏꯟ, ꯇ꯭ꯔꯦꯟ ꯂꯥꯏꯟ ꯍꯥꯏꯁꯦ꯫ ꯇ꯭ꯔꯦꯟ ꯂꯥꯏꯟꯁꯦ ꯃꯇꯧ ꯀꯔꯝꯅ ꯇ꯭ꯔꯦꯠ ꯇꯧꯒꯗꯒꯦ? ꯁꯨꯃꯥꯏꯅ ꯆꯠꯈꯤꯕꯁꯨ ꯌꯥꯏ, ꯑꯗꯨꯒ ꯁꯤꯗꯒꯤ ꯈꯔ ꯁꯥꯏꯠꯋꯦꯁ ꯆꯠꯂꯝꯃꯒ ꯆꯠꯈꯤꯕꯁꯨ ꯌꯥꯏ ꯀꯣ꯫ ꯑꯗꯨꯕꯨ ꯁꯤ ꯖꯒꯥꯁꯤꯗ ꯁꯤꯒꯤ ꯖꯒꯥ, ꯁꯤꯒꯤ ꯄꯣꯏꯟꯁꯦ, ꯁꯤꯒꯤ ꯑꯦꯔꯤꯌꯥꯁꯦ, ꯉꯁꯥꯏꯒꯤ ꯇ꯭ꯔꯦꯟ ꯂꯥꯏꯟ ꯌꯦꯛꯂꯛꯈꯤꯕꯒꯤ ꯂꯩꯏꯁꯦ, ꯁꯤ ꯌꯧꯁꯤꯜꯂꯛꯄ ꯃꯇꯝꯗꯗꯤ ꯉꯁꯥꯏꯒꯤ ꯁꯦꯜ ꯇꯧꯔꯒ ꯂꯩꯔꯝꯕ ꯀꯥꯡꯕꯨꯗꯣ ꯂꯧꯊꯣꯛꯅꯈ꯭ꯔꯅꯦꯕ꯫ ꯕ꯭ꯔꯦꯛ ꯄꯤꯈ꯭ꯔꯒꯅ ꯑꯃꯨꯛ ꯀꯩꯗꯧꯒꯅꯤ? ꯃꯈꯥ ꯇꯥꯅ ꯁꯦꯂꯤꯡꯗ ꯍꯦꯟꯅ ꯄ꯭ꯔꯦꯁꯔ ꯂꯥꯛꯑꯅꯦꯕ, ꯍꯦꯟꯅ ꯁꯦꯂꯤꯡ ꯆꯠꯈ꯭ꯔꯅꯦꯕ꯫ ꯑꯗꯨꯒꯤ ꯃꯇꯨꯡꯗ ꯀꯩꯗꯧꯔꯕ? ꯉꯁꯥꯏꯒꯤ ꯁꯤꯒꯤ ꯖꯒꯥꯁꯦ ꯌꯩꯔꯨꯔꯕ ꯃꯇꯨꯡꯗ ꯑꯩꯈꯣꯏꯅ ꯁꯤꯗꯩꯗ ꯁꯤꯒꯤ ꯂꯩꯏꯁꯦ ꯕ꯭ꯔꯦꯛ ꯑꯥꯎꯠ ꯄꯤꯗꯕꯤꯗ ꯁꯤ ꯖꯒꯥꯁꯤꯒꯤ ꯁꯞꯄꯣꯔꯠ ꯑꯃꯨꯛ ꯂꯧꯔꯛꯄꯒꯤ ꯃꯁꯛ ꯎꯠꯂꯛꯑꯒꯗꯤ ꯃꯥꯔꯀꯦꯠꯁꯦ ꯃꯊꯛꯇ ꯆꯠꯀꯅꯦꯕ꯫ ꯑꯣꯀꯦ, ꯁꯤꯁꯤꯅꯤ ꯑꯩꯈꯣꯏꯅ ꯇ꯭ꯔꯦꯟ ꯌꯦꯛꯄ ꯃꯇꯝꯗ ꯗꯔꯀꯥꯔ ꯂꯩꯕ ꯃꯥꯒꯤ ꯃꯔꯤ, ꯄꯣꯏꯟ ꯃꯔꯤꯀꯣ꯫ ꯑꯍꯥꯟꯕ ꯍꯧꯔꯛꯐꯝ ꯀꯣ, ꯃꯗꯨꯕꯨꯅ ꯂꯣ ꯍꯥꯏꯔꯦ꯫ ꯑꯍꯥꯟꯕꯗ ꯍꯥꯏ ꯑꯃ ꯁꯦꯝꯃꯨꯅꯤ, ꯍꯥꯏ ꯑꯃ ꯁꯦꯝꯗ꯭ꯔꯤꯐꯥꯎ ꯑꯩꯈꯣꯏ ꯉꯥꯏꯕꯤꯅꯤ꯫ ꯁꯤꯅ ꯆꯨꯝꯅꯒꯤ ꯍꯥꯏ ꯍꯥꯏꯔꯦ꯫ ꯍꯥꯏꯗꯒꯤ ꯑꯃꯨꯛ ꯀꯨꯝꯊꯔꯛꯑꯀꯥꯟꯗ ꯑꯩꯈꯣꯏꯒꯤ ꯃꯃꯥꯡꯒꯤ ꯂꯣꯗꯨꯗꯤ ꯌꯧꯗꯅ, ꯂꯣꯁꯤꯗꯤ ꯌꯧꯗꯅ ꯂꯣ ꯑꯃ ꯁꯦꯝꯃꯝꯃꯦ꯫ ꯃꯁꯤꯕꯨꯅ ꯀꯩ ꯀꯧꯔꯦ? ꯍꯥꯟꯅꯒꯤ ꯂꯣꯗꯒꯤ ꯈꯔ ꯀꯥꯈꯠꯂꯤ ꯍꯥꯏꯗꯅ ꯍꯥꯏꯌꯔ ꯂꯣ ꯀꯧꯋꯦ꯫ ꯍꯥꯏꯌꯔ ꯂꯣꯁꯦ ꯁꯤꯗ ꯇꯆ ꯁꯦꯝꯃꯝꯃꯕ ꯃꯇꯨꯡꯗ ꯄ꯭ꯔꯥꯏꯁꯁꯦ ꯍꯥꯟꯅꯒꯤ ꯁꯦꯝꯈꯤꯕ ꯑꯋꯥꯡꯕ ꯍꯥꯏꯁꯦ ꯑꯃꯨꯛ ꯊꯨꯒꯥꯏꯔꯦꯕ꯫ ꯁꯤꯗꯅꯦꯕ ꯑꯩꯈꯣꯏꯅ ꯑꯞ ꯇ꯭ꯔꯦꯟ ꯁꯦꯝꯕ ꯍꯧꯔꯦꯅ ꯍꯥꯏꯁꯦ꯫ ꯃꯁꯤꯒꯤ ꯄꯣꯏꯟꯁꯤꯕꯨꯅ ꯑꯩꯈꯣꯏꯅ ꯀꯩ ꯀꯧꯒꯦ ꯍꯥꯏꯕ ꯃꯇꯝꯗ, ꯍꯥꯟꯅꯒꯤ ꯂꯩꯔꯝꯕ ꯍꯥꯏꯗꯒꯤ ꯍꯦꯟꯅ ꯋꯥꯡꯈꯠꯅ ꯄ꯭ꯔꯥꯏꯁꯁꯦ ꯆꯠꯂꯦ ꯍꯥꯏꯕꯒꯤꯗꯃꯛꯇ ꯍꯥꯏꯌꯔ ꯍꯥꯏ ꯀꯧꯋꯦꯕ꯫ ꯁꯤꯒꯤ ꯑꯅꯤ, ꯁꯤꯒꯤ ꯀꯟꯗꯤꯁꯟ ꯃꯔꯤꯁꯦ ꯍꯦꯛ ꯁꯨꯗ꯭ꯔꯤ ꯐꯥꯎꯕ ꯇ꯭ꯔꯦꯟ ꯂꯥꯏꯟ ꯌꯦꯛꯄ, ꯇ꯭ꯔꯦꯟ ꯂꯥꯏꯟ ꯁꯤꯒꯤ ꯁꯨꯔꯒꯗꯤ ꯇ꯭ꯔꯦꯟ ꯂꯥꯏꯟ ꯌꯦꯛꯄ ꯌꯥꯔꯦ, ꯁꯨꯗ꯭ꯔꯒꯗꯤ ꯇ꯭ꯔꯦꯟ ꯂꯥꯏꯟ ꯌꯦꯛꯄ ꯌꯥꯗ꯭ꯔꯤꯕ꯫ ꯑꯦꯅꯤ ꯇ꯭ꯔꯦꯡꯒꯜ ꯄꯦꯇꯔꯟ ꯇꯥꯔꯝꯕ ꯌꯥꯏ, ꯁꯝꯖꯟꯅꯕ ꯃꯇꯝꯗ, ꯑꯣꯀꯦ, ꯍꯦꯗ ꯑꯦꯟ ꯁꯣꯜꯖꯔ ꯄꯦꯇꯔꯟ ꯇꯥꯔꯝꯕ ꯌꯥꯏ, ꯑꯗꯨꯒꯨꯝꯕ ꯈꯔ ꯇꯥꯔꯝꯕꯗꯤ ꯌꯥꯏ꯫ ꯑꯗꯨꯕꯨ ꯁꯤꯗꯩꯁꯤꯗ ꯑꯩꯈꯣꯏ ꯁꯤꯒꯤ ꯀꯟꯗꯤꯁꯟ ꯃꯔꯤꯁꯦ ꯁꯨꯔꯒꯗꯤ ꯇ꯭ꯔꯦꯟ ꯌꯦꯛꯄ ꯌꯥꯔꯦ꯫ ꯍꯧꯖꯤꯛ ꯇ꯭ꯔꯦꯟ ꯑꯃ ꯌꯦꯛꯁꯜꯂꯦ꯫ ꯇ꯭ꯔꯦꯟ ꯑꯃ ꯌꯦꯛꯄ ꯃꯇꯝꯗ ꯑꯩꯈꯣꯏꯒꯤ ꯃꯥꯒꯤ ꯄꯣꯏꯟꯁꯤꯡꯁꯦ ꯆꯞ ꯆꯥꯅ ꯇꯆ ꯇꯧꯒꯗꯧꯅꯤ, ꯅꯠꯇ꯭ꯔꯗꯤ ꯍꯌꯦꯡ ꯇ꯭ꯔꯦꯟꯁꯤ ꯌꯦꯛꯎꯕ ꯃꯇꯝꯗ ꯑꯩꯈꯣꯏꯅ ꯇꯆ ꯇꯧꯕꯁꯦ ꯁꯣꯏꯅꯔꯒꯗꯤ ꯍꯦꯟꯅ ꯑꯩꯈꯣꯏꯒꯤ ꯑꯦꯀꯨꯔꯦꯠ ꯑꯣꯏꯕꯗꯣ ꯉꯝꯃꯣꯏ꯫ ꯆꯥꯔꯠꯇꯁꯨ ꯍꯣꯔꯦꯟ ꯇꯥꯛꯂꯛꯀꯦ ꯀꯃꯥꯏꯅ ꯑꯦꯀꯨꯔꯦꯠ ꯑꯣꯏꯍꯟꯅ ꯇ꯭ꯔꯦꯟꯁꯦ ꯌꯦꯛꯄ ꯌꯥꯒꯗꯒꯦ ꯍꯥꯏꯕꯗꯨꯒꯤ ꯃꯇꯥꯡꯗ ꯑꯃꯨꯛ ꯅꯩꯅꯁꯤ꯫ ꯁꯤꯒꯤ ꯑꯥꯏꯗꯤꯌꯥꯁꯦ ꯍꯧꯖꯤꯛ ꯂꯩꯔꯣ꯫ ꯑꯥꯏꯗꯤꯌꯥ ꯂꯩꯔꯕ ꯃꯇꯨꯡꯗ ꯑꯃꯨꯛ ꯃꯈꯥ ꯇꯥꯅ ꯆꯥꯔꯠꯇ ꯍꯥꯡꯇꯣꯛꯑꯒ ꯑꯩꯈꯣꯏ ꯇ꯭ꯔꯦꯟ ꯂꯥꯏꯟꯁꯦ ꯀꯃꯥꯏꯅ ꯌꯦꯛꯀꯗꯒꯦ ꯍꯥꯏꯕꯗꯨꯒꯤ ꯃꯇꯥꯡ꯫ ꯑꯩ ꯍꯧꯖꯤꯛ ꯅꯤꯐꯇꯤ ꯍꯥꯡꯇꯣꯛꯑꯦ꯫ ꯅꯤꯐꯇꯤꯒꯤ ꯆꯥꯔꯠꯅꯤ ꯁꯤꯗ꯫ ꯅꯤꯐꯇꯤ ꯀꯔꯝꯕ ꯏꯟꯗꯦꯛꯁ ꯁꯤꯗ ꯊꯥꯔꯦꯀꯣ, ꯅꯤꯐꯇꯤ ꯏꯟꯗꯦꯛꯁ ꯑꯅ꯫ ꯚꯣꯂꯨꯝ ꯌꯥꯎꯗꯕꯁꯦ, ꯁꯤ ꯅꯤꯐꯇꯤ ꯆꯥꯔꯠꯅꯤ꯫ ꯁꯤꯒꯤꯁꯤꯗꯩꯗ ꯑꯩꯈꯣꯏ ꯄ꯭ꯔꯥꯏꯁꯁꯦ ꯁꯤꯗꯩꯗ ꯑꯋꯥꯡ ꯑꯅꯦꯝ, ꯑꯋꯥꯡ ꯑꯅꯦꯝ, ꯑꯅꯦꯝ ꯑꯋꯥꯡ ꯃꯌꯥꯝ ꯂꯩꯔꯦꯕ꯫ ꯀꯔꯝ ꯀꯔꯝꯕ ꯄꯣꯏꯟꯕꯨ ꯑꯩꯈꯣꯏꯅ ꯍꯥꯏ ꯑꯃ ꯑꯣꯏꯅ ꯂꯧꯒꯅꯤ, ꯀꯔꯝꯕ ꯄꯣꯏꯟꯕꯨꯅ ꯂꯣ ꯑꯣꯏꯅ ꯂꯧꯒꯅꯤ, ꯃꯁꯤ ꯈꯪꯗ꯭ꯔꯒꯗꯤ ꯀꯃꯥꯏꯅ ꯑꯩꯈꯣꯏ ꯇ꯭ꯔꯦꯟ ꯂꯥꯏꯟ ꯌꯦꯛꯀꯗꯒꯦ? ꯂꯥꯜꯂꯅꯤ꯫ ꯑꯩꯅ ꯑꯦꯅꯥꯂꯥꯏꯁꯤꯁ ꯇꯧꯕ ꯃꯇꯝꯗ ꯇ꯭ꯔꯦꯟ ꯂꯥꯏꯟꯁꯦ ꯁꯨꯀꯥꯟ ꯀꯥꯟꯅꯗꯦ ꯍꯥꯏꯔꯛꯑꯅꯤ꯫ ꯇ꯭ꯔꯦꯟ ꯂꯥꯏꯟꯗ ꯇ꯭ꯔꯦꯗ ꯇꯧꯕ ꯌꯥꯗꯦ, ꯇ꯭ꯔꯦꯟ ꯂꯥꯏꯟ ꯀꯥꯟꯅꯗꯦ ꯍꯥꯏꯔꯛꯀꯅꯤ꯫ ꯑꯗꯨꯕꯨ ꯇ꯭ꯔꯦꯟ ꯂꯥꯏꯟꯁꯦ ꯀꯔꯤꯒꯨꯝꯕ ꯆꯨꯝꯅ ꯍꯦꯛ ꯌꯦꯛꯄ ꯉꯝꯈ꯭ꯔꯕ, ꯏꯟꯐꯣꯔꯃꯦꯁꯟ, ꯑꯦꯛꯖꯦꯛ ꯏꯟꯐꯣꯔꯃꯦꯁꯟ ꯐꯪꯕ ꯉꯝꯃꯦꯕ꯫ ꯌꯦꯛꯄ ꯃꯇꯝꯗ ꯔꯐꯂꯤ ꯍꯦꯛꯇ ꯌꯦꯛꯄ ꯌꯥꯗꯦ, ꯑꯦꯛꯖꯦꯛ ꯄꯣꯏꯟꯗ ꯌꯦꯛꯀꯗꯕꯅꯦꯕ꯫ ꯇ꯭ꯔꯦꯟ ꯂꯥꯏꯟ ꯌꯦꯛꯄ ꯃꯇꯝꯗ, ꯁꯄꯣꯔꯠ ꯔꯦꯖꯤꯁꯇꯦꯟꯁ ꯌꯦꯛꯄ ꯃꯇꯝꯗꯁꯨ ꯕ꯭ꯔꯦꯛ ꯑꯥꯎꯠ ꯍꯥꯏꯕ ꯑꯃ ꯑꯩꯈꯣꯏ ꯅꯩꯅꯔꯛꯈꯤꯗꯣꯔꯤꯕ꯫ ꯕ꯭ꯔꯦꯛ ꯑꯥꯎꯠ ꯄꯤꯕ ꯍꯥꯏꯕꯁꯤ ꯀꯩꯅꯣ? ꯃꯈꯥꯔꯣꯝꯗ ꯄꯤꯕ ꯌꯥꯏ, ꯃꯊꯛꯂꯣꯝꯗ ꯄꯤꯕ ꯌꯥꯏ꯫ ꯑꯗꯨꯒꯤ ꯃꯇꯨꯡ ꯏꯟꯅ ꯑꯦꯛꯖꯦꯛ ꯂꯥꯏꯟꯗꯣ ꯑꯩꯈꯣꯏꯅ ꯌꯦꯛꯍꯧꯗ꯭ꯔꯒꯗꯤ, ꯔꯐ ꯑꯣꯏꯅ ꯌꯦꯛꯈ꯭ꯔꯒꯗꯤ, ꯍꯥꯏꯔꯤꯕ ꯕ꯭ꯔꯦꯛ ꯑꯥꯎꯠꯇꯣ, ꯀꯦꯟꯗꯜꯗꯣ ꯑꯩꯅ ꯅꯩꯅꯕꯗ ꯂꯥꯜꯂꯛꯑꯅꯦꯕ꯫ ꯑꯗꯨ ꯑꯣꯏꯇꯥꯔꯗꯤ ꯀꯩꯗꯧ ꯇꯥꯏ? ꯑꯦꯅꯤ ꯍꯣꯔꯥꯏꯖꯣꯟꯇꯦꯜ ꯂꯥꯏꯟ ꯑꯣꯏꯒꯦꯔꯥ, ꯍꯥꯏꯕꯗꯤ ꯁꯄꯣꯔꯠ ꯔꯦꯖꯤꯁꯇꯦꯟꯁ ꯑꯣꯏꯒꯦꯔꯥ, ꯑꯗꯒꯤ ꯇ꯭ꯔꯦꯟ ꯂꯥꯏꯟ ꯑꯣꯏꯒꯦꯔꯥ, ꯑꯩꯈꯣꯏꯅ ꯁꯤꯗ ꯗ꯭ꯔꯣꯌꯤꯡ ꯑꯃ ꯌꯦꯛꯄ ꯃꯇꯝꯗ ꯑꯩꯈꯣꯏꯅ ꯆꯞ ꯆꯥꯕ ꯃꯥꯒꯤ ꯑꯦꯛꯖꯦꯛ ꯄꯣꯏꯟꯗꯣ ꯂꯧꯒꯗꯕꯅꯦꯕ꯫ ꯑꯗꯨꯒꯤꯗꯃꯛꯇꯅꯦꯕ ꯁꯤꯗ ꯃꯦꯒꯅꯦꯠ ꯍꯥꯏꯕ ꯇꯨꯜ ꯑꯃ ꯍꯥꯞꯄꯛꯏꯁꯦ꯫ ꯀꯩꯗꯧꯏ ꯃꯦꯒꯅꯦꯠ ꯇꯨꯜꯁꯤꯅ? ꯑꯩꯅ ꯑꯦꯅꯤ ꯁꯤꯗꯩꯗ ꯇꯨꯜ ꯑꯃꯈꯛꯇꯪ ꯀꯣ, ꯑꯦꯅꯤ ꯑꯄꯥꯝꯕ ꯇꯨꯜ ꯑꯃ ꯑꯩꯅ ꯌꯦꯛꯀꯦ ꯍꯥꯏꯕ ꯃꯇꯝꯗ, ꯃꯁꯥ ꯃꯊꯟꯇ ꯑꯩꯅ ꯊꯝꯅꯤꯡꯉꯤꯕ ꯄꯣꯏꯟꯗ ꯇꯞ ꯇꯞ ꯅꯞꯁꯤꯟꯈꯤꯅꯦꯕ꯫ ꯑꯣꯀꯦ, ꯁꯤꯒꯤ ꯄꯣꯏꯟ ꯑꯅꯤꯁꯦ ꯅꯞꯁꯤꯜꯂꯛꯏꯁꯦ꯫ ꯁꯤꯒꯤ ꯂꯣꯁꯤꯒ ꯁꯤꯒꯤ ꯂꯣꯁꯤꯒ ꯑꯅꯤꯁꯤꯗ ꯊꯦꯡꯕ ꯃꯇꯝꯗ ꯃꯁꯥ ꯃꯊꯟ ꯆꯤꯡꯁꯤꯟꯖꯈ꯭ꯔꯤꯅꯤꯁꯦ꯫ ꯑꯩ ꯀꯔꯁꯔꯁꯦ ꯆꯤꯡꯊꯣꯛꯀꯦꯀꯣ, ꯊꯥꯗꯣꯛꯀꯦꯀꯣ ꯁ꯭ꯋꯥꯏꯁꯤꯗ꯫ ꯑꯗꯨꯝ ꯑꯩ ꯀꯔꯁꯔꯗꯤ ꯑꯦꯔꯣꯁꯦ ꯆꯠꯊꯔꯒ ꯂꯩꯔꯤꯕ, ꯃꯊꯟꯇ ꯃꯦꯒꯅꯦꯠ ꯇꯧꯔ ꯆꯤꯡꯁꯤꯟꯖꯈꯤꯑꯕ꯫ ꯁꯤꯅ ꯀꯔꯝ ꯀꯔꯝꯕ ꯖꯒꯥꯗ ꯃꯥꯅ ꯑꯦꯇꯦꯁ ꯇꯧꯒꯅꯤ ꯍꯥꯏꯕ ꯃꯇꯝꯗ, ꯁꯤꯒꯤ ꯂꯣ ꯑꯃ, ꯍꯥꯏ ꯑꯃ, ꯃꯥꯔꯀꯦꯠ ꯑꯣꯄꯅꯤꯡ ꯑꯃ, ꯃꯥꯔꯀꯦꯠ ꯀ꯭ꯂꯣꯖꯤꯡ ꯑꯃ, ꯁꯤꯒꯤ ꯃꯔꯤꯁꯤꯗꯩꯗ ꯃꯥꯁꯦ ꯇꯞ ꯇꯞ ꯅꯞꯈꯤꯅꯦꯕ꯫ ꯁꯤꯒꯤ ꯃꯦꯒꯅꯦꯠ ꯁꯤꯖꯤꯟꯅꯕꯒꯤ꯫ ꯁꯤ ꯌꯥꯎꯗ꯭ꯔꯒꯗꯤ ꯑꯩꯈꯣꯏ ꯊꯝꯅꯤꯡꯕ ꯖꯒꯥꯗ ꯁꯦꯝꯅꯤꯡꯕ ꯃꯑꯣꯡꯗ ꯁꯦꯝ ꯌꯥꯈꯤꯅꯦꯕ, ꯇꯞ ꯇꯞ ꯅꯞꯁꯟꯈ꯭ꯔꯔꯣꯏꯕ꯫ ꯁꯤꯒꯤ ꯀꯥꯟꯅꯕꯁꯨ ꯂꯩ꯫ ꯑꯗꯣ ꯑꯌꯥꯝꯕ ꯃꯇꯝꯗ ꯃꯦꯒꯅꯦꯠ ꯁꯤꯖꯤꯟꯅꯔꯒ ꯑꯩꯈꯣꯏꯅ ꯇ꯭ꯔꯦꯟ ꯂꯥꯏꯟ, ꯁꯄꯣꯔꯠ ꯔꯦꯖꯤꯁꯇꯦꯟꯁ ꯌꯦꯛꯀꯅꯤ꯫ ꯑꯣꯀꯦ, ꯂꯩꯁꯦ ꯂꯧꯊꯣꯛꯈ꯭ꯔꯁꯦ꯫ ꯑꯩ ꯍꯧꯖꯤꯛ ꯍꯥꯡꯇꯣꯛꯏꯕ ꯁꯤꯒꯤ ꯆꯥꯔꯠꯁꯦ ꯌꯥꯝꯅ ꯑꯩꯈꯣꯏꯒꯤ ꯃꯑꯣꯡ ꯃꯔꯤꯟ ꯌꯥꯝꯅ ꯇꯥꯗ꯭ꯔꯦ꯫ ꯃꯔꯝꯗꯤ ꯁꯤꯗꯩꯗ ꯍꯥꯏꯌꯔ ꯃꯥꯒꯤ ꯇ꯭ꯔꯦꯟ ꯁꯦꯝꯃ ꯂꯩ, ꯁ꯭ꯋꯥꯏꯗ ꯁꯥꯏꯠ ꯋꯦꯁ ꯑꯃꯨꯛ ꯂꯩ, ꯑꯃꯨꯛ ꯀꯥꯏ, ꯃꯑꯣꯡ ꯏꯇꯥ ꯇꯥꯗꯦ꯫ ꯃꯑꯣꯡ ꯏꯇꯥ ꯇꯥꯗꯦꯀꯣ꯫ ꯁꯤꯗꯩꯗ, ꯁꯤꯗ ꯑꯩꯅ ꯍꯥꯡꯇꯣꯛꯏꯁꯦ ꯗꯦꯂꯤꯒꯤ ꯆꯥꯔꯠꯅꯦ꯫ D ꯊꯥꯏꯁꯦ, 1D ꯊꯥꯏꯁꯦ ꯗꯦꯂꯤ ꯆꯥꯔꯠꯅꯦ꯫ D ꯃꯄꯥꯁꯤꯗ ꯅꯝꯃꯅꯤ, ꯑꯗꯨꯒ ꯁꯤꯗꯩꯁꯤꯗꯩꯗ 1 ꯋꯤꯛ, ꯋꯤꯛꯂꯤ ꯑꯣꯟꯊꯣꯛꯑꯒꯗꯤ ꯆꯥꯔꯠꯇꯤ ꯑꯩꯈꯣꯏꯒꯤ ꯀꯩꯅꯣ ꯇꯧꯔꯦ, ꯃꯁꯤꯡꯗꯤ ꯍꯟꯊꯔꯦ ꯀꯦꯟꯗꯜꯗꯤ, ꯑꯗꯨꯒ ꯃꯥꯒꯤ ꯏꯁꯇ꯭ꯔꯛꯆꯔꯗꯤ ꯌꯥꯝꯅ ꯃꯌꯦꯛ ꯁꯦꯡꯅ ꯎꯕ ꯐꯪꯉꯦꯕ꯫ ꯉꯛꯀꯅꯤ꯫ ꯑꯩ ꯍꯧꯖꯤꯛ ꯗꯦꯂꯤꯗ ꯍꯥꯡꯇꯣꯛꯑꯦ꯫ ꯗꯦꯂꯤꯗ ꯍꯥꯡꯇꯣꯛꯄ ꯃꯇꯝꯗ ꯁꯤꯗꯩꯗ ꯁꯥꯏꯠ ꯋꯦꯁ ꯈꯔ ꯂꯩꯈꯔꯦ꯫ ꯁꯤꯒꯤ ꯁꯥꯏꯠ ꯋꯦꯁꯁꯦ, ꯃꯥꯔꯀꯦꯠꯁꯦ, ꯁꯤꯗꯒꯤ ꯃꯥꯔꯀꯦꯠꯁꯦ ꯀꯔꯤꯒꯨꯝꯕ ꯈꯔ ꯑꯩꯈꯣꯏꯒꯤ ꯆꯠꯈ꯭ꯔꯕꯅꯤ꯫ ꯁꯤꯗꯒꯤꯗꯤ ꯑꯃꯨꯛ ꯑꯩꯈꯣꯏ ꯀꯔꯤ ꯇꯥꯔꯛꯀꯦ ꯍꯥꯏꯕ ꯃꯇꯝꯗ, ꯑꯩ ꯂꯣ, ꯍꯥꯏꯌꯔ ꯂꯣꯁꯦ ꯑꯩ ꯌꯦꯛꯂꯛꯀꯦꯀꯣ꯫ ꯁꯤꯒꯤꯁꯦ ꯅ꯭ꯌꯨ ꯂꯣꯅꯦꯕꯁꯦ꯫ ꯁꯤ ꯂꯣ ꯑꯃꯅꯦꯕ꯫ ꯑꯗꯒꯤ ꯑꯃꯨꯛ ꯀꯔꯝꯕ ꯖꯒꯥꯗ, ꯑꯣꯀꯦ, ꯑꯣꯀꯦ, ꯁꯤꯁꯦ ꯍꯥꯏ ꯑꯃꯅꯦꯕ꯫ ꯁꯤ ꯍꯥꯏ ꯑꯃꯅꯦꯕ꯫ ꯁꯤꯁꯦ ꯍꯥꯏꯌꯔ ꯂꯣ ꯑꯃꯅꯦꯕ ꯁꯤꯁꯦ꯫ ꯍꯥꯏꯌꯔ ꯂꯣ꯫ ꯁꯤꯅ ꯂꯣ, ꯁꯤꯅ ꯍꯥꯏ, ꯍꯥꯏꯌꯔ ꯂꯣ, ꯑꯗꯒꯤ ꯑꯃꯨꯛ ꯍꯥꯏꯌꯔ ꯍꯥꯏꯅ ꯀꯔꯥꯏꯋꯥꯏꯗ ꯁꯦꯝꯒꯗꯒꯦ ꯍꯥꯏꯕ ꯃꯇꯝꯗ ꯍꯥꯏꯌꯔ ꯍꯥꯏꯁꯤ ꯂꯩꯔꯦꯕ꯫ ꯁꯤꯒꯤ ꯀꯦꯟꯗꯜꯁꯦ, ꯁꯤ ꯃꯇꯣꯟꯁꯦ ꯍꯥꯏꯌꯔ ꯍꯥꯏꯅꯦꯕ꯫ ꯑꯗꯒꯤ ꯑꯃꯨꯛꯀꯁꯨ ꯑꯃꯨꯛ ꯀꯔꯤ ꯁꯦꯝꯃꯤ? ꯑꯅꯤꯁꯦ ꯐꯪꯈ꯭ꯔꯒꯗꯤ ꯑꯩꯈꯣꯏꯅ ꯀꯔꯤ ꯇꯥꯔꯦ? ꯁꯤꯒꯤ ꯀꯦꯟꯗꯜ ꯑꯩꯈꯣꯏꯅ ꯉꯁꯥꯏ ꯗꯔꯀꯥꯔ ꯑꯣꯏꯕ ꯁꯤꯗꯩꯗ ꯅꯩꯅꯕ ꯃꯇꯝꯁꯤꯗ ꯂꯣ ꯑꯃ, ꯍꯥꯏ ꯑꯃ, ꯍꯥꯏꯌꯔ ꯂꯣ ꯑꯃ, ꯍꯥꯏꯌꯔ ꯍꯥꯏ ꯑꯃ ꯁꯦꯝꯗ꯭ꯔꯤ ꯐꯥꯎꯗꯤ ꯑꯩꯈꯣꯏ ꯇ꯭ꯔꯦꯟ ꯂꯥꯏꯟ ꯌꯦꯛꯄ ꯌꯥꯗꯦ ꯍꯥꯏꯈ꯭ꯔꯦꯕ꯫ ꯑꯗꯨ ꯑꯣꯏ ꯇꯥꯔꯗꯤ ꯃꯔꯤꯁꯦ ꯐꯪꯉꯕ꯭ꯔꯥ ꯌꯦꯡꯉꯁꯦꯕ ꯑꯩꯈꯣꯏ ꯁꯤꯒꯤ ꯆꯥꯔꯠꯁꯤꯗꯩꯗ꯫ ꯂꯣ ꯑꯃ ꯐꯪꯉꯦ, ꯍꯥꯏ ꯑꯃ ꯐꯪꯉꯦ, ꯍꯥꯏꯌꯔ ꯂꯣ ꯑꯃ ꯐꯪꯉꯦ, ꯍꯥꯏꯌꯔ ꯍꯥꯏ ꯑꯃ ꯐꯪꯉꯦ꯫ ꯑꯗꯨ ꯑꯣꯏ ꯇꯥꯔꯗꯤ ꯐꯪꯉꯦ꯫ ꯑꯩꯈꯣꯏꯅ ꯄꯥꯝꯕ ꯃꯥꯒꯤ ꯆꯥꯔꯠꯀꯤ ꯄꯦꯇꯔꯟꯗꯣ ꯐꯪꯉꯦ꯫ ꯑꯗꯨ ꯑꯣꯏ ꯇꯥꯔꯒꯗꯤ ꯁꯤꯒꯤ ꯇꯨꯜꯁꯤꯗ ꯀ꯭ꯂꯤꯛ ꯇꯧꯕꯤꯔꯣ꯫ ꯑꯗꯨꯒ ꯁꯤꯒꯤ ꯔꯦꯁꯦ, ꯁꯤꯒꯤ ꯔꯦꯁꯦ ꯁꯦꯂꯦꯛ ꯇꯧꯕꯤꯔꯣ꯫ ꯁꯤꯒꯤ ꯑꯩꯈꯣꯏꯒꯤ ꯂꯣ ꯄꯣꯏꯟꯁꯦ ꯃꯦꯒꯅꯦꯠꯇꯤ ꯑꯣꯟ ꯇꯧꯔ ꯊꯝꯒꯗꯕ꯫ ꯑꯗꯨꯒ ꯁꯤꯒꯤ ꯂꯣꯁꯤꯗ ꯀ꯭ꯂꯤꯛ ꯇꯧꯔꯣ, ꯃꯊꯟꯇ ꯆꯣꯡꯁꯤꯟꯖꯈ꯭ꯔꯅꯤ꯫ ꯑꯗꯨꯒ ꯁꯤꯒꯤ ꯂꯣ ꯁꯤꯗ ꯀ꯭ꯂꯤꯛ ꯇꯧꯔꯣ꯫ ꯁꯤꯗꯩꯁꯤꯗ ꯑꯩꯈꯣꯏ ꯃꯥꯒꯤ ꯇ꯭ꯔꯦꯟ ꯂꯥꯏꯟꯁꯦ ꯌꯦꯛꯑꯕꯅꯦꯕ꯫ ꯁꯤꯁꯤꯒꯤ ꯇ꯭ꯔꯦꯟ ꯂꯥꯏꯟ ꯌꯦꯛꯑꯕꯅꯤ꯫ ꯇ꯭ꯔꯦꯟ ꯂꯥꯏꯟꯁꯦ ꯀꯝꯗꯧꯅ ꯃꯣꯗꯤꯐꯥꯏ ꯇꯧꯒꯗꯒꯦ ꯍꯥꯏꯕꯁꯨ ꯑꯃꯨꯛ ꯑꯩꯈꯣꯏ ꯂꯩꯔꯤꯕ꯫ ꯀꯝꯗꯧꯅ ꯇ꯭ꯔꯦꯟ ꯂꯥꯏꯟꯁꯦ ꯃꯣꯗꯤꯐꯥꯏ ꯇꯧꯒꯗꯒꯦ ꯁꯤꯅꯦꯕ꯫ ꯇ꯭ꯔꯦꯟ ꯂꯥꯏꯟ ꯃꯣꯗꯤꯐꯥꯏ ꯇꯧꯗꯣꯏꯁꯦ ꯀꯃꯥꯏꯅꯅꯣ ꯍꯥꯏꯕꯅꯤꯀꯣ꯫ ꯌꯦꯡꯁꯤꯀꯣ꯫ ꯁꯤꯒꯤ ꯍꯥꯌꯔ ꯍꯥꯏ ꯁꯦꯝꯈ꯭ꯔ ꯃꯇꯨꯡꯗ ꯑꯩ ꯁꯤꯁꯦ ꯑꯝꯇꯪ ꯂꯧꯊꯣꯛꯀꯦ꯫ ꯑꯗꯨꯒ ꯇꯨꯜꯁꯦ ꯑꯇꯣꯞꯄ ꯑꯃ ꯈꯟꯒꯦ꯫ ꯁꯤꯗ ꯄꯦꯔꯦꯂꯦꯜ ꯆꯦꯅꯦꯜ ꯍꯥꯏꯕꯁꯤꯃ ꯈꯜꯂꯒꯦ꯫ ꯄꯦꯔꯦꯂꯦꯜ ꯆꯦꯅꯦꯜꯁꯦ ꯌꯥꯝꯅ ꯀꯥꯟꯅꯩ꯫ ꯃꯥꯒꯤ ꯄꯦꯔꯦꯂꯦꯜ ꯑꯣꯏꯕ, ꯑꯩꯅ ꯂꯛꯏ ꯑꯃ ꯐꯩꯅ ꯑꯦꯅꯤ ꯗꯥꯏꯔꯦꯛꯁꯟꯗ, ꯑꯦꯅꯤ ꯑꯦꯡꯒꯜꯗ ꯌꯦꯛꯄ ꯃꯇꯝꯗ ꯃꯥꯒꯤ ꯄꯦꯔꯦꯂꯦꯜ ꯑꯣꯏꯕ ꯂꯛꯏ ꯑꯃ ꯐꯪꯕ ꯉꯝꯃꯦꯕ꯫ ꯃꯁꯤꯁꯦ ꯖꯣꯟ ꯑꯣꯏꯗꯣꯏꯅꯦꯕ ꯀꯣ꯫ ꯍꯥꯏꯕꯗꯤ ꯁꯄꯣꯔꯠ ꯑꯦꯟ ꯔꯦꯖꯤꯁꯇꯦꯟꯁꯇꯁꯨ ꯑꯩꯈꯣꯏꯅ ꯁꯄꯣꯔꯠ ꯖꯣꯟ, ꯔꯦꯖꯤꯁꯇꯦꯟꯁ ꯖꯣꯟ ꯍꯥꯏꯕ ꯑꯃ ꯂꯩ, ꯁꯄꯣꯔꯠ ꯂꯦꯚꯦꯜ, ꯔꯦꯖꯤꯁꯇꯦꯟꯁ ꯂꯦꯚꯦꯜ ꯍꯥꯏꯕ ꯑꯃ ꯂꯩ꯫ ꯃꯗꯨꯒꯤ ꯃꯇꯥꯡꯗꯁꯨ ꯑꯩ ꯇꯞ ꯇꯞꯅ ꯑꯩ ꯑꯦꯅꯥꯂꯥꯏꯁꯤꯁ ꯇꯧꯔꯛꯀꯦ ꯃꯌꯥꯝꯒꯤꯗꯃꯛꯇꯀꯣ꯫ ꯑꯩ ꯁꯤꯁꯤꯒ, ꯁꯤꯒꯤ ꯑꯅꯤꯁꯤꯗ ꯀꯔꯝꯕꯅ ꯂꯣꯋꯦꯁ ꯑꯣꯏꯒꯦꯕ? ꯁꯤꯒꯤ ꯒ꯭ꯔꯤꯟꯁꯤꯒ ꯁꯤꯒꯤ ꯔꯦꯗꯁꯤꯒ, ꯁꯤꯅ ꯂꯣꯋꯦꯁ ꯑꯣꯏꯌꯦꯕ꯫ ꯑꯗꯨꯒꯤ ꯃꯇꯨꯡꯗ ꯀꯔꯝꯕ ꯍꯥꯞꯀꯗꯒꯦ ꯍꯥꯏꯕ ꯃꯇꯝꯗ, ꯁꯤꯕꯛ ꯁꯨꯃꯥꯏꯅ ꯁꯦꯝꯒꯅꯦꯕ꯫ ꯁꯨꯃꯥꯏꯅ ꯁꯦꯝꯕ ꯃꯇꯝꯗ ꯀꯩꯗꯧꯋꯦ? ꯃꯥꯔꯀꯦꯠꯁꯦ ꯀꯩꯗꯧꯋꯦ? ꯃꯥꯔꯀꯦꯠꯁꯦ ꯀꯩꯗꯧꯒꯦ ꯍꯥꯏꯕ ꯃꯇꯝꯗ, ꯃꯥꯔꯀꯦꯠꯁꯦ ꯂꯣ, ꯍꯥꯏ, ꯍꯥꯌꯔ ꯂꯣ, ꯑꯗꯒꯤ ꯍꯥꯌꯔ ꯍꯥꯏ, ꯁꯤ ꯃꯔꯤꯁꯦ ꯐꯪꯈ꯭ꯔ ꯃꯇꯨꯡꯗ ꯑꯩ ꯁꯤꯒꯤ ꯇ꯭ꯔꯦꯟ ꯂꯥꯏꯟꯁꯦ ꯌꯦꯛꯂꯛꯏꯅꯦꯕ꯫ ꯇ꯭ꯔꯦꯟ ꯂꯥꯏꯟ ꯌꯦꯛꯄ ꯃꯇꯝꯁꯤꯗ ꯑꯩꯈꯣꯏ ꯐꯖꯕ ꯑꯃ ꯐꯪꯉꯦ꯫ ꯁꯤꯐꯥꯎꯒꯤ ꯃꯇꯨꯡꯗ ꯑꯩꯈꯣꯏ ꯁꯦꯝꯈꯤꯕꯒ ꯁꯤꯗꯩꯗ ꯃꯥꯔꯀꯦꯠꯁꯦ ꯑꯩꯈꯣꯏꯒꯤ ꯗꯥꯎꯟ ꯂꯥꯛꯏꯁꯦ꯫ ꯁꯤꯗꯩꯗ ꯃꯥꯔꯀꯦꯠ ꯗꯥꯎꯟ ꯃꯆꯥ ꯑꯃ ꯂꯥꯛꯑꯦꯕꯀꯣ꯫ ꯁꯤ ꯂꯧꯊꯣꯛꯀꯦ꯫ ꯃꯥꯔꯀꯦꯠ ꯗꯥꯎꯟ ꯃꯆꯥ ꯑꯃ ꯂꯥꯛꯑꯦ꯫ ꯃꯥꯔꯀꯦꯠ ꯗꯥꯎꯟ ꯂꯥꯛꯄ ꯃꯇꯝꯁꯤꯗ ꯀꯩꯗꯧꯋꯦ? ꯁꯤꯒꯤ ꯂꯛꯏꯁꯤꯒꯤ ꯋꯥꯡꯃꯗ ꯁꯤꯒꯤ ꯀꯦꯟꯗꯜꯁꯦ ꯕ꯭ꯔꯦꯛ ꯄꯤꯕ ꯀꯧꯋꯦꯕ꯫ ꯁꯤꯒꯤ ꯀꯦꯟꯗꯜꯁꯦ꯫ ꯑꯣꯀꯦ꯫ ꯁꯤꯒꯤ ꯀꯦꯟꯗꯜ ꯑꯉꯥꯡꯕꯁꯦ ꯂꯛꯏꯁꯤꯒꯤ ꯋꯥꯡꯃꯗ, ꯍꯥꯏꯕꯗꯤ ꯁꯤꯁꯦ ꯑꯞ ꯇ꯭ꯔꯦꯟꯅꯤ꯫ ꯁꯤꯁꯦ ꯍꯧꯖꯤꯛ ꯀꯔꯤꯅꯣ? ꯁꯤ ꯀꯩꯅꯣ? ꯑꯞ ꯇ꯭ꯔꯦꯟ꯫ ꯁꯤ ꯑꯞ ꯇ꯭ꯔꯦꯟꯁꯤꯅꯦ꯫ ꯁꯤꯒꯤ ꯑꯞ ꯇ꯭ꯔꯦꯟꯁꯤꯗꯩꯗ ꯑꯣꯄꯣꯖꯤꯠ ꯗꯥꯏꯔꯦꯛꯁꯟꯗ ꯍꯥꯏꯇꯥꯔꯦꯀꯣ, ꯑꯉꯥꯡꯕ ꯑꯃꯅ ꯂꯛꯏꯁꯤꯒꯤ ꯋꯥꯡꯃꯗ ꯀ꯭ꯂꯣꯁ ꯇꯧꯈ꯭ꯔꯤꯁꯦ, ꯁꯤꯒꯤ ꯀꯦꯟꯗꯜꯁꯦ ꯏꯝꯄꯣꯔꯇꯦꯟ ꯀꯦꯟꯗꯜꯅꯦꯕ, ꯕ꯭ꯔꯦꯛ ꯑꯥꯎꯠ ꯄꯤꯈꯤꯕꯒꯤ, ꯑꯞ ꯇ꯭ꯔꯦꯟꯗ ꯗꯥꯎꯟ ꯄꯤꯈꯤꯕꯒꯤ ꯀꯦꯟꯗꯜꯗꯨꯅꯦꯕ꯫ ꯁꯤ ꯏꯝꯄꯣꯔꯇꯦꯟꯅꯦꯕ꯫ ꯃꯥꯒꯤ ꯍꯥꯏ ꯑꯃꯒ ꯂꯣ ꯑꯃꯒ ꯑꯩꯈꯣꯏ ꯃꯥꯔꯛ ꯇꯧꯁꯟꯕꯤꯔ ꯊꯝꯒꯗꯕꯅꯦꯕ꯫ ꯃꯥꯏ ꯀꯦꯟꯗꯜꯁꯤꯒꯤ ꯍꯥꯏ ꯑꯃꯅꯦ, ꯃꯥꯏ ꯀꯦꯟꯗꯜꯁꯤꯒꯤ ꯂꯣ ꯑꯃꯅꯦ꯫ ꯁꯤ ꯊꯝꯕꯤꯒꯗꯕꯅꯦꯕ꯫ ꯁꯤ ꯊꯝꯈ꯭ꯔꯕ ꯃꯇꯨꯡꯗ, ꯁꯤ ꯊꯝꯈ꯭ꯔ ꯃꯇꯨꯡꯗ ꯑꯩꯈꯣꯏꯅ ꯀꯃꯥꯏꯅ ꯀꯔꯤ ꯀꯔꯤ ꯑꯃꯨꯛ ꯃꯥꯒꯤ ꯁꯤꯒꯤ ꯇ꯭ꯔꯦꯟ ꯂꯥꯏꯟ ꯕ꯭ꯔꯦꯛ ꯄꯤꯈ꯭ꯔ ꯃꯇꯨꯡꯗ ꯀꯔꯤ ꯌꯦꯡꯉꯛꯀꯗꯒꯦ ꯍꯥꯏꯕ ꯃꯇꯝꯗ, ꯁꯤꯒꯤ ꯀꯦꯟꯗꯜꯁꯤꯒꯤ ꯃꯥꯒꯤ ꯂꯣꯁꯦ, ꯍꯥꯏꯕꯗꯤ ꯃꯥꯒꯤ ꯂꯣꯁꯤꯒꯤ ꯃꯈꯥꯗ ꯃꯥꯔꯀꯦꯠ ꯁꯥꯟꯅꯔꯀꯥꯟꯗ ꯃꯥꯁꯦ ꯃꯈꯥꯗ ꯃꯥꯔꯀꯦꯠꯁꯦ ꯆꯠꯈꯤꯒꯗꯕꯅꯦꯕ, ꯑꯞ ꯇ꯭ꯔꯦꯟ ꯂꯣꯏꯒꯗꯕꯅꯦꯕ, ꯑꯗꯨꯒ ꯗꯥꯎꯟ ꯇ꯭ꯔꯦꯟ ꯍꯧꯈꯤꯒꯗꯧꯅꯦꯕ꯫ ꯑꯗꯨ ꯑꯣꯏꯇꯥꯔꯒꯗꯤ, ꯁꯤꯒꯤ ꯂꯛꯏꯁꯤꯒꯤ ꯑꯩꯅ ꯁꯤꯒꯤ ꯌꯦꯛꯏꯕ ꯁꯤꯒꯤ ꯂꯛꯏꯁꯤꯒꯤ ꯃꯈꯥꯗ ꯃꯥꯔꯀꯦꯠ ꯁꯥꯟꯅꯗꯕꯤꯗ ꯃꯊꯪꯒꯤ ꯅꯨꯃꯤꯠꯇ ꯃꯅꯨꯡ ꯆꯪꯁꯤꯜꯂꯛꯑꯦ꯫ ꯑꯗꯨꯒ 1, 2, 3, ꯅꯨꯃꯤꯠ ꯍꯨꯝꯅꯤ ꯁꯨꯕ, ꯀꯦꯟꯗꯜ ꯑꯍꯨꯝ ꯁꯨꯕꯁꯤꯗꯀꯣ, ꯃꯥꯒꯤ ꯍꯥꯏꯁꯤꯒꯤ ꯃꯊꯛꯇ ꯀ꯭ꯂꯣꯁ ꯇꯧꯈ꯭ꯔꯦꯕ꯫ ꯁꯤꯅ ꯏꯟꯗꯤꯀꯦꯠ ꯇꯧꯔꯤꯗꯤ ꯀꯩꯅꯣ? ꯃꯁꯤꯅ ꯃꯁꯛ ꯇꯥꯛꯏꯗꯤ ꯀꯩꯅꯣ? ꯑꯗꯨꯒ ꯀꯩꯗꯧꯏ? ꯍꯥꯟꯅ ꯂꯩꯔꯤꯕ ꯍꯥꯏꯁꯦ ꯁꯤꯒꯤ ꯃꯊꯛꯇꯁꯨ, ꯁꯤꯒꯤ ꯍꯥꯏꯁꯤꯒꯤ ꯃꯊꯛꯇꯁꯨ ꯀ꯭ꯂꯣꯁ ꯇꯧꯔꯦꯕ ꯒ꯭ꯔꯤꯟ ꯀꯦꯟꯗꯜꯁꯤꯅ꯫ ꯑꯗꯨ ꯑꯣꯏꯇꯥꯔꯗꯤ ꯁꯤꯗ ꯐꯖꯅ ꯀꯟꯐꯔꯃꯦꯁꯟ ꯐꯪꯈ꯭ꯔꯦ꯫ ꯗꯥꯎꯟ ꯇ꯭ꯔꯦꯟꯗꯤ ꯂꯩꯔꯦ꯫ ꯗꯥꯎꯟ ꯇ꯭ꯔꯦꯟ ꯂꯩꯌꯦ꯫ ꯑꯞ ꯇ꯭ꯔꯦꯟꯗꯤ ꯂꯩꯔꯦ꯫ ꯑꯞ ꯇ꯭ꯔꯦꯟꯁꯦ ꯁꯤꯒꯤ ꯀꯦꯟꯗꯜꯁꯤꯅ ꯀꯥꯏꯔꯦ꯫ ꯉꯥꯏꯍꯥꯛꯇꯪ ꯂꯧꯊꯣꯛꯀꯦꯀꯣ꯫ ꯁꯤꯒꯤ ꯀꯦꯟꯗꯜ ꯑꯉꯥꯡꯕꯁꯤꯅ ꯑꯞ ꯇ꯭ꯔꯦꯟꯁꯦ ꯊꯨꯒꯥꯏꯔꯦ꯫ ꯑꯞ ꯇ꯭ꯔꯦꯟ ꯊꯨꯒꯥꯏꯕ ꯀꯦꯟꯗꯜꯁꯦ ꯏꯝꯄꯣꯔꯇꯦꯟ ꯀꯦꯟꯗꯜꯅꯦ꯫ ꯃꯥꯁꯦ ꯁꯞꯄꯣꯔꯠ ꯇꯧꯔꯒ ꯂꯩꯕ ꯉꯝꯕ꯭ꯔꯥ, ꯂꯩꯕ ꯉꯝꯗꯕ꯭ꯔꯥ ꯍꯥꯏꯕꯁꯦ ꯅꯩꯅꯔꯕ ꯃꯇꯨꯡꯗ ꯑꯩꯈꯣꯏꯅ ꯁꯤꯁꯦ ꯔꯤꯚꯔꯁ ꯂꯥꯛꯑꯅꯤ, ꯃꯈꯥ ꯇꯥꯅ ꯑꯃꯨꯛ ꯀꯟꯇꯤꯅ꯭ꯌꯨꯋꯦꯁꯟ ꯂꯩꯈꯤꯅꯤ ꯍꯥꯏꯕꯅꯆꯤꯡꯕ ꯑꯩꯈꯣꯏ ꯑꯥꯏꯗꯤꯌꯥ ꯂꯥꯛꯇꯣꯏꯅꯦꯕ꯫ ꯑꯗꯨ ꯑꯣꯏꯇꯥꯔꯗꯤ ꯁꯤꯒꯤ ꯃꯈꯥꯁꯤꯗ ꯀꯦꯟꯗꯜ ꯑꯃꯒ ꯍꯦꯛ ꯁꯦꯝꯕꯤꯔꯝꯃꯣꯕ꯫ ꯑꯗꯨ ꯑꯣꯏꯇꯥꯔꯗꯤ ꯑꯩꯈꯣꯏ ꯈꯪꯕ ꯌꯥꯔꯦꯕ, ꯃꯥꯔꯀꯦꯠꯁꯦ ꯑꯞꯇ ꯆꯠꯄ ꯉꯝꯃꯔꯣꯏ ꯍꯥꯏꯕꯁꯦ꯫ ꯍꯧꯖꯤꯛ ꯀꯩꯗꯧꯋꯤ? ꯁꯤꯒꯤ ꯃꯈꯥꯁꯤꯗ ꯃꯥꯔꯀꯦꯠꯁꯦ ꯆꯠꯄ ꯉꯝꯗꯅ ꯃꯊꯛꯇ ꯑꯣꯏꯅ ꯀꯥꯈꯠꯈ꯭ꯔꯦꯕ꯫ ꯍꯥꯟꯅꯒꯤ ꯇ꯭ꯔꯦꯟꯗꯣ ꯀꯟꯇꯤꯅ꯭ꯌꯨ ꯇꯧꯈ꯭ꯔꯦꯕ꯫ ꯑꯗꯨꯒ ꯍꯥꯟꯅ ꯂꯩꯖꯕ ꯍꯥꯏ ꯑꯃ, ꯁꯤꯒꯤ ꯍꯥꯏꯒꯤ ꯋꯥꯡꯃꯗ ꯃꯥꯔꯀꯦꯠꯁꯦ ꯆꯠꯈ꯭ꯔꯦꯕ꯫ ꯑꯗꯨ ꯑꯣꯏꯇꯥꯔꯒꯗꯤ ꯁꯤꯁꯦ ꯑꯃꯨꯛ ꯀꯩ ꯇꯥꯔꯒꯦ ꯍꯥꯏ ꯃꯇꯝꯗ, ꯍꯥꯟꯅ ꯂꯩꯖꯕ ꯍꯥꯏꯗꯒꯤ ꯋꯥꯡꯃ ꯊꯨꯒꯥꯏꯔꯒ ꯃꯊꯛꯇ ꯑꯃꯨꯛ ꯆꯠꯂꯦꯅ ꯁꯤꯒꯤ ꯋꯥꯡꯈꯠꯂꯛꯏꯕ ꯁꯤꯒꯤ ꯁꯔꯨꯛꯁꯦ ꯍꯥꯌꯔ ꯍꯥꯏ ꯀꯧꯔꯦꯕ꯫ ꯑꯗꯨꯒ ꯁꯤꯅ ꯑꯃꯨꯛ ꯀꯔꯤ ꯀꯧꯍꯧꯔꯅꯤ? ꯍꯥꯌꯔ ꯂꯣ ꯀꯧꯍꯧꯔꯅꯦꯕ꯫ ꯃꯈꯥꯗ ꯆꯠꯄ ꯁꯨꯡꯉꯝ ꯉꯝꯃꯔꯣꯏ꯫ ꯑꯩꯈꯣꯏ ꯍꯧꯖꯤꯛ ꯑꯩꯒꯤ ꯇ꯭ꯔꯦꯟ ꯂꯥꯏꯟ ꯃꯣꯗꯤꯐꯥꯏ ꯇꯧꯔꯅꯦꯕ ꯁꯤꯗꯩꯗ꯫ ꯇ꯭ꯔꯦꯟ ꯂꯥꯏꯟ ꯃꯣꯗꯤꯐꯥꯏ ꯇꯧꯗꯕ ꯌꯥꯔꯔꯣꯏ꯫ ꯃꯔꯝꯗꯤ ꯀꯩꯒꯤ? ꯐꯣꯜꯁ ꯑꯃ ꯊꯣꯛꯈ꯭ꯔꯦꯕ꯫ ꯌꯦꯡꯉꯁꯤꯀꯣ꯫ ꯑꯗꯨ ꯇꯥꯔꯗꯤ ꯇ꯭ꯔꯦꯟ ꯂꯥꯏꯟ ꯀꯃꯥꯏꯅ ꯃꯣꯗꯤꯐꯥꯏ ꯇꯧꯒꯗꯒꯦ ꯍꯥꯏꯕ ꯃꯇꯝꯗ, ꯁꯤꯁꯦ ꯂꯧꯊꯣꯛꯑꯒ ꯅꯧꯅ ꯌꯦꯛꯑꯁꯨ ꯀꯩꯁꯨ ꯀꯥꯏꯗꯦ꯫ ꯀꯔꯝ ꯀꯔꯝꯕ ꯄꯣꯏꯟ ꯇꯆ ꯇꯧꯒꯗꯕꯅꯣ ꯍꯥꯏꯕꯗꯨ ꯑꯩꯈꯣꯏ ꯍꯧꯖꯤꯛ ꯌꯦꯡꯁꯦ꯫ ꯁꯤ ꯃꯨꯊꯠꯂꯣ꯫ ꯁꯤ ꯂꯧꯊꯣꯛꯑꯣ꯫ ꯑꯗꯨꯒ ꯁꯤꯒꯤ ꯑꯃ, ꯑꯅꯤ, ꯑꯍꯨꯝ, ꯁꯤꯒꯤ ꯑꯍꯨꯝꯁꯦ ꯇꯆ ꯇꯧꯒꯗꯕꯅꯦꯕ꯫ ꯑꯣꯀꯦ, ꯍꯧꯖꯤꯛ ꯑꯩꯈꯣꯏ ꯁꯤꯒꯤ ꯄꯣꯏꯟ, ꯑꯩꯅ ꯁꯥꯔꯀꯜ ꯇꯧꯁꯜꯂꯤꯕ ꯄꯣꯏꯟ ꯑꯍꯨꯝꯁꯤꯗꯤ ꯑꯩꯈꯣꯏ ꯇꯆ ꯇꯧꯗꯕ ꯁꯨꯡꯌꯥ ꯌꯥꯔꯣꯏ ꯇ꯭ꯔꯦꯟ ꯂꯥꯏꯟ ꯌꯦꯛꯄ ꯃꯇꯝꯗ꯫ ꯃꯔꯝꯗꯤ ꯀꯩꯒꯤꯅꯣ ꯍꯥꯏꯕ ꯃꯇꯝꯗ, ꯍꯥꯏꯔꯤꯕ ꯁꯤꯒꯤ ꯁꯤꯡꯁꯦ ꯑꯩꯈꯣꯏꯒꯤ ꯂꯣ, ꯍꯥꯌꯔ ꯂꯣ, ꯍꯥꯌꯔ ꯂꯣ ꯑꯍꯨꯝꯗꯨꯅꯦꯕ ꯃꯥꯔꯀꯦꯠ ꯇ꯭ꯔꯦꯟ ꯂꯥꯏꯟ ꯁꯦꯝꯈꯤꯕꯒꯤ꯫ ꯑꯗꯨ ꯇꯥꯔꯗꯤ ꯑꯩ ꯁꯤꯒꯤ ꯀꯩꯅꯣꯁꯦ ꯆꯤꯡꯊꯣꯛꯑꯒꯦ, ꯁꯤꯗ ꯑꯃꯨꯛ ꯊꯝꯃꯁꯦꯕ꯫ ꯁꯤꯗ ꯊꯝꯕ ꯃꯇꯝꯁꯤꯗ ꯑꯩꯈꯣꯏ ꯑꯃꯨꯛ ꯀꯔꯤ ꯑꯃꯨꯛ ꯌꯦꯡꯁꯦꯕ, ꯃꯈꯥ ꯇꯥꯅ ꯃꯥꯔꯀꯦꯠꯁꯦ ꯀꯔꯤ ꯃꯥꯔꯀꯦꯠ ꯁꯥꯟꯅꯒꯗꯒꯦꯗꯣ ꯌꯦꯡꯁꯦꯕꯀꯣ꯫ ꯁꯤꯐꯥꯎ ꯂꯩꯔꯦ, ꯍꯥꯌꯔ ꯍꯥꯏ ꯁꯦꯝꯈꯤꯕꯒꯤ ꯁꯤꯐꯥꯎ ꯂꯩꯔꯦ꯫ ꯑꯗꯨꯒꯤ ꯃꯇꯨꯡꯗ ꯀꯩꯗꯧꯋꯦ? ꯁꯤꯒꯤ ꯇ꯭ꯔꯦꯟꯁꯦ ꯀꯟꯐꯥꯔꯃꯦꯁꯟ ꯇꯥꯏ ꯇꯥꯗꯦ ꯍꯥꯏꯕꯗꯣ ꯌꯦꯡꯁꯦꯕꯀꯣ꯫ ꯁꯤꯗꯩꯗ ꯃꯥꯔꯀꯦꯠꯁꯦ ꯑꯃꯨꯛ ꯀꯩꯗꯧꯋꯦ? ꯃꯥꯔꯀꯦꯠꯁꯦ ꯁꯤꯒꯤ ꯀꯦꯟꯗꯜꯁꯤꯗ ꯑꯃꯨꯛ ꯊꯨꯒꯥꯏꯔꯦ꯫ ꯁꯤꯒꯤ ꯊꯨꯒꯥꯏꯔ ꯃꯇꯨꯡꯗ ꯁꯤꯗꯩꯗ ꯑꯩꯈꯣꯏ ꯃꯥꯔꯀꯦꯠꯁꯦ ꯊꯨꯒꯥꯏꯈ꯭ꯔꯕ ꯃꯇꯨꯡꯗ ꯅꯨꯃꯤꯠ ꯑꯃ ꯀꯦꯟꯗꯜꯁꯤꯒꯤ ꯂꯣꯒꯤ ꯃꯈꯥꯗ ꯁꯥꯟꯅꯕꯗꯤ ꯉꯝꯃꯝꯃꯦꯕ꯫ ꯁꯥꯟꯅꯕꯗꯤ ꯉꯝꯃꯝꯃꯤ꯫ ꯑꯗꯨꯕꯨ ꯀꯦꯟꯗꯜꯒꯤ ꯃꯁꯛꯁꯤꯗꯤ ꯌꯥꯝꯅ ꯑꯩꯈꯣꯏꯒꯤ ꯃꯄꯥꯡꯒꯜ ꯀꯟꯕ ꯁꯦꯂꯤꯡꯗꯤ ꯅꯠꯇ꯭ꯔꯦꯕ ꯁꯤꯒꯤ ꯀꯦꯟꯗꯜꯁꯦ꯫ ꯑꯗꯨꯒ ꯃꯥꯔꯀꯦꯠꯀꯤ ꯔꯤꯚꯔꯁꯦꯜ ꯍꯥꯏꯕꯁꯦ ꯀꯔꯝ ꯀꯥꯟꯗ ꯂꯥꯛꯀꯗꯒꯦ ꯍꯥꯏꯕ ꯃꯇꯝꯗ, ꯁꯤꯒꯤ ꯇ꯭ꯔꯦꯟ ꯂꯥꯏꯟꯁꯦ ꯕ꯭ꯔꯦꯛ ꯄꯤꯈ꯭ꯔꯕ ꯃꯇꯨꯡꯗ, ꯁꯤꯒꯤ ꯇ꯭ꯔꯦꯟ ꯂꯥꯏꯟꯁꯦ ꯕ꯭ꯔꯦꯛ ꯄꯤꯔꯕ ꯃꯇꯨꯡꯗ, ꯃꯥꯒꯤ ꯅꯤꯌꯔꯦꯁ ꯂꯣ ꯁꯤ ꯀꯥꯏꯗ꯭ꯔꯒꯗꯤ ꯃꯥꯔꯀꯦꯠꯁꯦ ꯔꯤꯚꯔꯁꯦꯜ ꯁꯨꯡꯆꯠ ꯆꯠꯂꯣꯏꯕ꯫ ꯃꯥꯒꯤ ꯅꯤꯌꯔꯦꯁ ꯂꯣ ꯑꯃ ꯍꯥꯏꯇꯥꯔꯦ, ꯁꯤꯗ ꯕ꯭ꯔꯦꯛ ꯄꯤꯔꯦ꯫ ꯁꯤꯒꯤ ꯔꯦꯠ ꯀꯦꯟꯗꯜꯁꯤꯗ ꯕ꯭ꯔꯦꯛ ꯄꯤꯔꯦꯀꯣ꯫ ꯁꯤꯒꯤ ꯔꯦꯠ ꯀꯦꯟꯗꯜꯁꯤꯗ ꯂꯩꯏꯁꯦ ꯕ꯭ꯔꯦꯛ ꯄꯤꯔꯦ꯫ ꯑꯗꯨꯕꯨ ꯀꯩꯗꯧꯏ? ꯃꯥꯒ ꯍꯦꯛ ꯊꯪꯅꯕ ꯂꯣ ꯍꯥꯏꯕꯗꯤ ꯀꯩꯅꯣ? ꯁꯤꯅꯦꯕ꯫ ꯁꯤꯗꯒꯤ ꯃꯥꯔꯀꯦꯠ ꯍꯜꯂꯛꯈꯤꯕ ꯌꯥꯏ, ꯅꯠꯇ꯭ꯔꯒꯅ ꯁꯤꯗꯒꯤ ꯐꯣꯔꯃꯦꯁꯟ ꯐꯖꯕ ꯑꯃ ꯁꯦꯝꯃꯒꯗꯤ ꯁꯤꯗꯩꯅ ꯁꯤꯐꯥꯎꯁꯦ ꯑꯩꯈꯣꯏ ꯇꯥꯔꯒꯦꯠ ꯑꯣꯏꯕ ꯌꯥꯏꯑꯕ꯫ ꯁꯤꯒꯤ ꯖꯒꯥꯁꯤꯐꯥꯎ, ꯁꯤꯗꯩꯅ ꯁꯤꯒꯤ ꯖꯒꯥꯁꯤꯐꯥꯎ ꯑꯩꯈꯣꯏ ꯇꯥꯔꯒꯦꯠ ꯑꯣꯏꯕ ꯌꯥꯏꯑꯕ꯫ ꯁꯤꯗꯩꯗ ꯐꯣꯔꯃꯦꯁꯟ ꯐꯖꯕ ꯐꯪꯗꯕꯒꯤꯅꯦꯕ, ꯁꯦꯂꯤꯡꯒꯤ ꯐꯣꯔꯃꯦꯁꯟ ꯂꯩꯇꯕꯒꯤꯅꯦꯕ꯫ ꯑꯗꯨ ꯑꯃꯨꯛ ꯀꯣꯟꯅ ꯑꯩ ꯔꯤꯚ꯭ꯌꯨ ꯇꯧꯔꯛꯀꯦ꯫ ꯍꯧꯖꯤꯛꯀꯤꯗꯤ how to draw trend line ꯍꯥꯏꯕꯅꯤ꯫ ꯑꯣꯀꯦ, ꯁꯤꯗꯩꯁꯤꯗꯩꯗ ꯑꯩꯈꯣꯏꯅ ꯀꯃꯥꯏꯅ ꯇꯧꯒꯦ ꯍꯥꯏꯕ ꯃꯇꯝꯗ, ꯍꯧꯖꯤꯛꯁꯦ ꯑꯞ ꯇ꯭ꯔꯦꯟꯅꯤ, ꯗꯥꯎꯟ ꯇ꯭ꯔꯦꯟ ꯀꯟꯐꯥꯔꯃꯦꯁꯟ ꯅꯠꯇꯦ꯫ ꯇ꯭ꯔꯦꯟ ꯂꯥꯏꯟꯁꯦ ꯑꯃꯨꯛ ꯑꯃꯨꯛ ꯕ꯭ꯔꯦꯛꯇꯤ ꯄꯤ, ꯑꯗꯨꯕꯨ ꯀꯟꯐꯥꯔꯃꯦꯁꯟ ꯁꯨꯐꯪ ꯐꯪꯗꯅ ꯃꯥꯔꯀꯦꯠꯁꯦ ꯑꯗꯨꯝ ꯂꯩꯌꯦꯕ꯫ ꯑꯣꯀꯦ, ꯃꯥꯔꯀꯦꯠꯁꯦ ꯑꯗꯨꯝ ꯂꯩ꯫ ꯁꯤ ꯉꯁꯥꯏꯒꯤ ꯁꯤꯁꯦ ꯑꯩꯈꯣꯏ ꯉꯁꯥꯏ ꯀꯩ ꯍꯥꯏꯈ꯭ꯔꯦ? ꯍꯥꯌꯔ ꯍꯥꯏꯅꯤ, ꯑꯗꯒꯤ ꯀꯔꯝꯕ ꯑꯣꯏꯒꯗꯕꯅꯣ? ꯑꯣꯀꯦ, ꯁꯤ ꯑꯣꯏꯔꯁꯤ꯫ ꯁꯤ ꯍꯥꯌꯔ ꯍꯥꯏꯅꯤꯀꯣ꯫ ꯑꯗꯒꯤ ꯁꯤ ꯍꯥꯏꯌꯔ ꯂꯣꯅꯤ꯫ ꯑꯩ ꯃꯆꯨꯁꯦ ꯈꯤꯇꯪ ꯈꯤꯇꯪ ꯍꯣꯡꯗꯣꯔꯛꯀꯦ꯫ ꯁꯤꯅ ꯒ꯭ꯔꯤꯟ꯫ ꯑꯣꯀꯦ, ꯆꯥꯎꯗꯦꯀꯣ꯫ ꯁꯤꯅ ꯒ꯭ꯔꯤꯟ ꯑꯣꯏꯔꯁꯤ, 2꯫ ꯁꯤꯅ ꯔꯦꯗ ꯑꯣꯏꯍꯜꯂꯁꯤ꯫ ꯑꯗꯨꯒ ꯁꯥꯏꯖꯁꯨ 2꯫ ꯑꯣꯀꯦ꯫ ꯔꯦꯗꯁꯤꯡꯁꯤꯅ ꯍꯥꯏꯌꯔ ꯍꯥꯏ ꯑꯣꯏꯍꯜꯂꯁꯤ꯫ ꯔꯦꯗꯁꯤꯡꯁꯤꯅ ꯍꯥꯏꯌꯔ ꯍꯥꯏ ꯑꯣꯏꯇꯥꯔꯒꯗꯤ ꯁꯤꯗ ꯑꯃ ꯂꯩꯔꯅꯤꯀꯣ꯫ ꯑꯗꯒꯤ ꯒ꯭ꯔꯤꯟꯁꯤꯡꯁꯤꯅ ꯍꯥꯏꯌꯔ ꯂꯣ ꯑꯣꯏꯔꯒꯗꯤ ꯌꯦꯡꯁꯤ꯫ ꯁꯤꯗ ꯑꯃ ꯂꯩꯔꯅꯤ꯫ ꯁꯤ ꯂꯧꯊꯣꯛꯈ꯭ꯔꯣ, ꯁꯤ ꯂꯧꯊꯣꯛꯈ꯭ꯔꯣ꯫ Copy paste. ꯁꯤꯗ ꯁꯤ ꯀꯦꯟꯗꯜꯒꯤ ꯃꯈꯣꯡꯁꯤꯗ ꯑꯃ ꯂꯩꯔꯅꯤ꯫ Copy paste. ꯁꯤꯗꯩꯗ ꯑꯃ ꯂꯩꯔꯅꯤ꯫ ꯑꯗꯒꯤ ꯁꯤꯗꯩꯗ ꯀꯣꯄꯤ ꯄꯦꯁ, ꯁꯤꯗꯩꯗ ꯑꯃ ꯂꯩꯔꯦ꯫ ꯑꯣꯀꯦ, ꯁꯤꯁꯤꯅꯤ ꯍꯧꯖꯤꯛ ꯑꯩꯈꯣꯏꯅ ꯗꯔꯀꯥꯔ ꯑꯣꯏꯗꯣꯏꯁꯦ꯫ ꯁꯤꯗꯩꯗ ꯌꯦꯡꯁꯤꯀꯣ, ꯒ꯭ꯔꯤꯟꯁꯤꯡꯁꯤꯅ ꯂꯣꯅꯤ, ꯂꯣꯅꯤ, ꯂꯣ, ꯔꯦꯗꯁꯤꯡꯁꯤꯅ ꯍꯥꯏꯅꯤ, ꯍꯥꯏꯅꯤ, ꯍꯥꯏꯅꯤ꯫ ꯍꯥꯏꯇꯥꯔꯒꯗꯤ ꯁꯤꯗꯩꯁꯤꯗ ꯀꯦꯟꯗꯜ ꯑꯉꯥꯡꯕ ꯑꯃꯅ ꯃꯈꯥꯔꯣꯝꯗ ꯕ꯭ꯔꯦꯛ ꯗꯥꯎꯟ ꯄꯤꯔꯒꯁꯨ ꯃꯥꯒꯤ ꯃꯥꯔꯀꯦꯠꯀꯤ ꯐꯖꯕꯒꯤ ꯃꯇꯨꯡ ꯏꯟꯅ ꯁꯤꯗ ꯁꯦꯂꯤꯡ ꯁꯥꯟꯅꯒꯅꯦꯕ ꯑꯩꯈꯣꯏ꯫ ꯌꯥꯝ ꯀꯨꯏꯅ ꯍꯣꯜ ꯇꯧꯕꯗꯤ ꯊꯝꯕ ꯌꯥꯗ꯭ꯔꯤ꯫ ꯃꯔꯝꯗꯤ ꯀꯩꯒꯤ? ꯁꯤꯒꯤ ꯅꯤꯌꯔꯦꯁ ꯂꯣ ꯑꯃꯒꯤ ꯃꯥꯒꯤ ꯀꯦꯟꯗꯜ ꯍꯥꯏꯇꯥꯔꯦ, ꯅꯤꯌꯔꯦꯁ ꯂꯣ ꯑꯃꯒꯤ ꯂꯣꯁꯦ, ꯁꯤꯒꯤ ꯀꯦꯟꯗꯜꯁꯤꯒꯤ ꯅꯤꯌꯔꯦꯁ ꯂꯣꯗꯤ ꯀꯔꯝꯕꯅꯣ? ꯁꯤꯒꯤ ꯀꯦꯟꯗꯜꯁꯤꯅꯦꯕ꯫ ꯑꯗꯨꯒꯤ ꯂꯣ, ꯁꯤꯒꯤ ꯑꯩꯅ ꯂꯛꯏ ꯆꯤꯡꯁꯤꯜꯂꯤꯁꯤꯅꯦꯕ, ꯍꯣꯔꯥꯏꯖꯣꯟꯇꯦꯜ ꯂꯥꯏꯟ꯫ ꯁꯤꯒꯤ ꯂꯛꯏꯁꯦ ꯃꯈꯥꯗ ꯀꯦꯟꯗꯜ ꯕ꯭ꯔꯦꯛ ꯑꯥꯎꯠ ꯄꯤꯗ꯭ꯔꯤ ꯐꯥꯎꯕ ꯃꯥꯔꯀꯦꯠꯁꯦ ꯃꯊꯛꯇ ꯆꯠꯈꯤꯅꯤ, ꯃꯊꯛꯇ ꯁꯥꯟꯅꯕ ꯉꯝꯈꯤꯅꯦꯕ, ꯑꯦꯅꯤ ꯃꯑꯣꯡ ꯑꯃ ꯇꯥꯔꯛꯄ ꯃꯇꯝꯗ꯫ ꯃꯔꯝꯗꯤ ꯀꯩꯒꯤꯅꯣ? ꯑꯞ ꯇ꯭ꯔꯦꯟꯅꯦꯕ, ꯏꯁꯇ꯭ꯔꯣꯡ ꯑꯞ ꯇ꯭ꯔꯦꯟꯅꯦꯕ꯫ ꯁꯤꯗꯩꯗ ꯑꯃꯨꯛ ꯀꯩꯗꯧꯒꯦ ꯍꯥꯏꯕ ꯃꯇꯝꯗ, ꯁꯤꯗꯩꯗ ꯑꯃꯨꯛ ꯃꯥꯔꯀꯦꯠꯁꯦ ꯁꯤꯗꯒꯤ ꯁꯨꯃꯥꯏꯅ ꯁꯦꯝꯃꯝꯕꯗꯒꯤ ꯁꯤꯗꯩꯗ ꯑꯩꯈꯣꯏꯒꯤ ꯍꯥꯏꯌꯔ ꯂꯣ ꯑꯃ ꯁꯤꯗ ꯐꯣꯔꯝ ꯇꯧꯔꯦꯕ꯫ ꯁꯤꯗꯁꯨ ꯑꯃꯨꯛ ꯃꯣꯗꯤꯐꯥꯏ ꯇꯧꯔ ꯇꯧꯔ ꯁꯨꯝ ꯆꯠꯀꯗꯕꯅꯤꯀꯣ ꯇ꯭ꯔꯦꯟ ꯂꯥꯏꯟꯁꯦ꯫ ꯑꯗꯨꯒ ꯕ꯭ꯔꯦꯛ ꯑꯥꯎꯠ ꯄꯤꯔ ꯃꯇꯨꯡꯗ ꯀꯔꯝꯕ ꯇ꯭ꯔꯦꯗ ꯁꯥꯟꯅꯒꯗꯒꯦ ꯍꯥꯏꯕꯗꯨꯗꯤ ꯕ꯭ꯔꯦꯛ ꯑꯥꯎꯠ ꯄꯤꯔꯤꯕ ꯃꯥꯒꯤ ꯃꯑꯣꯡ ꯃꯇꯧ, ꯑꯗꯒꯤ ꯅꯨꯃꯤꯠꯇꯨꯗ ꯆꯠꯂꯛꯏꯕ ꯃꯥꯔꯀꯦꯠꯀꯤ ꯄ꯭ꯔꯥꯏꯁ ꯑꯦꯛꯁꯟ, ꯑꯗꯨꯒꯤ ꯃꯇꯨꯡ ꯏꯟꯅ ꯑꯩ ꯁꯦꯜ ꯌꯥꯅꯤ, ꯕꯥꯏ ꯌꯥꯅꯤ ꯍꯥꯏꯕꯗꯨꯗꯤ ꯇꯣꯉꯥꯟꯕ ꯑꯃ ꯂꯩꯈ꯭ꯔꯦ꯫ ꯑꯩꯅ ꯍꯧꯖꯤꯛ ꯇꯧꯗꯣꯏꯁꯦ ꯃꯥꯔꯀꯦꯠ ꯑꯦꯟꯇ꯭ꯔꯤ ꯇꯧꯅꯕꯒꯤ ꯅꯠꯇꯦꯕ꯫ ꯇ꯭ꯔꯦꯟ ꯂꯥꯏꯟꯁꯦ ꯀꯔꯝꯕ ꯃꯇꯝꯗ ꯂꯣꯏꯒꯗꯒꯦ, ꯀꯃꯥꯏꯅ ꯃꯣꯗꯤꯐꯥꯏ ꯇꯧꯒꯗꯒꯦ ꯍꯥꯏꯕꯗꯨꯒꯤ ꯃꯇꯥꯡꯗ ꯑꯩ ꯑꯦꯅꯥꯂꯥꯏꯁꯤꯁꯅꯦꯕ ꯑꯗꯨꯒꯤ꯫ ꯑꯗꯨ ꯑꯣꯏꯇꯥꯔꯒꯗꯤ ꯁꯤꯗ ꯍꯥꯏꯌꯔ ꯂꯣ ꯑꯃ ꯁꯦꯝꯃꯦ, ꯑꯃꯨꯛ ꯀꯥꯈꯠꯂꯦ, ꯍꯥꯟꯅꯒꯤ ꯍꯥꯏꯁꯦ ꯑꯃꯨꯛ ꯊꯨꯒꯥꯏꯔꯦꯕ, ꯁꯤꯒꯤ ꯍꯥꯏꯁꯦ꯫ ꯁꯤꯒꯤ ꯍꯥꯏꯁꯦ ꯊꯨꯒꯥꯏꯔꯦꯕ꯫ ꯑꯗꯨ ꯑꯣꯏꯇꯥꯔꯗꯤ ꯀꯩ ꯆꯤꯡꯉꯦ? ꯁꯤꯁꯦ ꯍꯥꯏꯌꯔ ꯍꯥꯏ ꯆꯤꯡꯉꯦ꯫ ꯑꯗꯨ ꯑꯣꯏꯇꯥꯔꯗꯤ ꯑꯩ ꯁꯤꯒꯤ ꯂꯛꯏꯁꯤꯐꯥꯎ ꯇꯆ ꯇꯧꯍꯜꯂꯅꯦꯕ ꯃꯥꯒꯤ ꯇ꯭ꯔꯦꯟ ꯂꯥꯏꯟꯁꯦ꯫ ꯂꯣ ꯈꯨꯗꯤꯡꯃꯛ ꯇꯆ ꯇꯧꯗꯕ ꯌꯥꯗꯦꯕ꯫ ꯃꯦꯒꯅꯦꯠ ꯑꯣꯟ ꯇꯧꯔꯦ꯫ ꯃꯦꯒꯅꯦꯠ ꯑꯣꯟ ꯇꯧꯔꯦ, ꯑꯗꯨꯒ ꯁꯤ ꯂꯩꯔꯦ꯫ ꯑꯣꯀꯦ, ꯌꯥꯝ ꯐꯖꯅ ꯁꯦꯝꯃꯦ꯫ ꯑꯣꯀꯦ, ꯌꯦꯡꯕꯤꯌꯨ ꯁꯤꯗ꯫ ꯌꯦꯡꯁꯤꯀꯣ꯫ ꯁꯤꯒꯤ ꯁꯨꯖꯤꯕꯛꯇ ꯁꯤꯒꯤ ꯇ꯭ꯔꯦꯟ ꯂꯥꯏꯟꯁꯦ ꯇꯨ ꯇꯥꯏꯝꯁ ꯑꯩꯈꯣꯏ ꯃꯣꯗꯤꯐꯥꯏ ꯇꯧꯔꯦꯕ꯫ ꯑꯗꯨꯒꯤ ꯃꯇꯨꯡꯗ ꯑꯩꯈꯣꯏꯒꯤ ꯃꯥꯔꯀꯦꯠꯁꯦ ꯁꯦꯝꯃꯨꯔ ꯃꯇꯨꯡꯗ ꯀꯦꯟꯗꯜꯁꯦ ꯁꯤꯒꯤ ꯔꯦꯗ ꯀꯦꯟꯗꯜꯁꯤꯅ ꯕ꯭ꯔꯦꯛ ꯑꯥꯎꯠ ꯄꯤꯔꯦꯀꯣ꯫ ꯕ꯭ꯔꯦꯛ ꯑꯥꯎꯠ ꯄꯤꯔꯦ꯫ ꯕ꯭ꯔꯦꯛ ꯑꯥꯎꯠ ꯀꯔꯝꯕ ꯀꯦꯟꯗꯜꯅ? ꯁꯤꯒꯤ ꯀꯦꯟꯗꯜꯁꯤꯅ ꯕ꯭ꯔꯦꯛ ꯑꯥꯎꯠ ꯄꯤꯔꯦ꯫ ꯁꯤꯁꯦ, ꯁꯤꯒꯤ ꯀꯦꯟꯗꯜꯁꯦ꯫ Okay, okay. ꯔꯦꯗꯃꯛꯇꯤ ꯐꯖꯗ꯭ꯔꯦꯀꯣ꯫ ꯕ꯭ꯂꯦꯛ꯫ ꯁꯤꯒꯤ ꯀꯦꯟꯗꯜ ꯕ꯭ꯂꯦꯛ ꯃꯆꯨꯅ ꯔꯥꯎꯟ ꯀꯣꯏꯁꯜꯂꯤꯕ ꯁꯤꯒꯤ ꯀꯦꯟꯗꯜꯁꯤꯅ ꯕ꯭ꯔꯦꯛ ꯄꯤꯔꯦꯕ꯫ ꯑꯗꯨꯒ ꯃꯥꯒꯤ ꯅꯤꯌꯔꯦꯁ ꯂꯣꯗꯤ ꯀꯔꯝꯕꯅꯣ? ꯃꯥꯒꯤ ꯅꯤꯌꯔꯦꯁ ꯂꯣꯗꯤ ꯁꯤꯁꯤꯅꯦꯕ, ꯑꯩꯅ ꯒ꯭ꯔꯤꯟ ꯃꯥꯔꯛ ꯇꯧꯁꯜꯍꯧꯔꯤꯁꯤꯅꯦꯕ꯫ ꯍꯧꯖꯤꯛ ꯁꯤ ꯑꯣꯏꯔꯦꯀꯣ꯫ ꯁꯤ ꯑꯣꯏꯔꯦ꯫ ꯁꯤꯒꯤ ꯕ꯭ꯔꯦꯛ ꯑꯥꯎꯠ ꯄꯤꯔꯤꯕ ꯀꯦꯟꯗꯜꯁꯤꯒꯤ ꯍꯥꯏ ꯑꯃꯒ ꯃꯥꯒꯤ ꯂꯣ ꯑꯃꯒ ꯃꯥꯔꯛ ꯇꯧꯕꯤꯔꯁꯦꯕ꯫ ꯁꯤꯒꯤ ꯀꯦꯟꯗꯜꯁꯤꯒꯤ ꯃꯊꯛꯇ ꯀ꯭ꯂꯣꯁ ꯑꯝꯇ ꯄꯤꯔꯝꯗꯦꯕ꯫ ꯌꯦꯡꯕꯤꯌꯨꯀꯣ, ꯀꯌꯥꯝ ꯊꯤ ꯐꯖꯒꯦ ꯌꯦꯡꯉꯨꯀꯣ ꯁꯤ ꯀꯦꯟꯗꯜꯁꯦ꯫ ꯑꯩ ꯑꯦꯟꯇ꯭ꯔꯤ ꯄꯣꯏꯟꯠꯗꯤ ꯑꯩ ꯍꯥꯏꯔꯔꯣꯏ, ꯃꯔꯝꯗꯤ ꯉꯁꯤꯒꯤ ꯚꯤꯗꯤꯑꯣꯁꯤꯗ ꯁꯤꯗ ꯀꯩꯅꯣ ꯀꯚꯔ ꯇꯧꯗ꯭ꯔꯦꯀꯣ꯫ ꯑꯗꯨꯒ ꯌꯦꯡꯁꯤ, ꯁꯤꯒꯤ ꯀꯦꯟꯗꯜꯁꯤꯅ ꯂꯛꯏꯁꯤꯒꯤ ꯋꯥꯡꯃꯗ, ꯁꯤꯁꯦ ꯃꯅꯨꯡꯅꯤ, ꯖꯣꯟꯅꯤ꯫ ꯍꯧꯖꯤꯛ ꯁꯤ ꯖꯣꯟ ꯑꯣꯏꯈ꯭ꯔꯕꯅꯤ꯫ ꯇ꯭ꯔꯦꯟ ꯂꯥꯏꯟꯁꯦ ꯑꯩꯈꯣꯏꯒꯤ ꯂꯛꯏ ꯑꯃꯈꯛꯇꯪ ꯑꯣꯏꯗ꯭ꯔꯕꯅꯤ꯫ ꯁꯤꯒꯤ ꯃꯅꯨꯡꯁꯦ, ꯁꯤꯒꯤ ꯃꯅꯨꯡꯁꯤꯗꯒꯤꯁꯨ ꯃꯥꯔꯀꯦꯠꯁꯦ ꯃꯊꯛꯇ ꯀꯥꯕ ꯉꯝꯅꯤ ꯍꯥꯏꯕꯅꯦꯕ꯫ ꯁꯤꯒꯤ ꯂꯛꯏ ꯑꯅꯤꯁꯤꯒꯤ ꯄꯦꯔꯦꯂꯦꯜ ꯑꯩꯅ ꯉꯁꯥꯏ ꯈꯟꯈ꯭ꯔꯤꯗꯣ ꯁꯤ ꯌꯥꯅꯕꯒꯤꯅꯦꯕ꯫ ꯄꯦꯔꯦꯂꯦꯜ ꯁꯤꯒꯤ ꯏꯟꯗꯤꯀꯦꯇꯔ ꯈꯟꯈ꯭ꯔꯤꯁꯦ, ꯁꯤꯒꯤ ꯄꯦꯔꯦꯂꯦꯜ ꯆꯦꯅꯦꯜꯁꯦ ꯀꯣ꯫ ꯁꯤꯒꯤ ꯄꯦꯔꯦꯂꯦꯜ ꯆꯦꯅꯦꯜꯁꯤꯒꯤ ꯃꯅꯨꯡꯁꯤꯐꯥꯎꯗ ꯑꯗꯨꯝ ꯀꯩꯅꯣ ꯂꯩꯔꯤ, ꯑꯗꯨꯒ ꯃꯈꯥ ꯊꯪꯕ ꯃꯥꯒꯤ ꯁꯤꯒꯤ ꯂꯛꯏ ꯃꯈꯥ ꯊꯪꯕꯁꯦ, ꯆꯦꯅꯦꯜꯁꯤꯒꯤ ꯁꯤꯒꯤ ꯃꯈꯥꯁꯤꯗ ꯕ꯭ꯔꯦꯛ ꯄꯤꯕ ꯉꯝꯕ ꯀꯦꯟꯗꯜꯗꯨꯅꯦꯕ ꯑꯩꯅ ꯊꯤꯔꯛꯏꯁꯦ, ꯊꯤꯔꯛꯇꯣ ꯑꯩꯈꯣꯏꯅ ꯊꯤꯗꯣꯏꯁꯦ꯫ ꯑꯗꯨ ꯑꯣꯏꯇꯥꯔꯒꯗꯤ ꯁꯤꯒꯤ ꯀꯦꯟꯗꯜ, ꯑꯣꯀꯦ, ꯈꯔ ꯁꯦꯝꯗꯣꯛꯈ꯭ꯔꯦ꯫ ꯈꯔ, ꯑꯣꯀꯦ, ꯁꯤ ꯌꯥꯔꯦ꯫ ꯁꯤꯒꯤ ꯔꯦꯗ ꯀꯦꯟꯗꯜꯁꯤꯅ ꯂꯛꯏꯒꯤ ꯋꯥꯡꯃꯗ ꯕ꯭ꯔꯦꯛ ꯄꯤꯔꯦꯕ꯫ ꯕ꯭ꯔꯦꯛ ꯄꯤꯕ ꯃꯤꯟꯁ ꯃꯥꯒꯤ ꯂꯛꯏꯁꯤꯒꯤ ꯋꯥꯡꯃꯗ ꯀꯦꯟꯗꯜ ꯀ꯭ꯂꯣꯁ ꯇꯧꯕ, ꯃꯗꯨꯕꯨ ꯑꯩꯈꯣꯏꯅ ꯕ꯭ꯔꯦꯛ ꯄꯤꯕ ꯀꯧꯏ꯫ ꯕ꯭ꯔꯦꯛ ꯑꯥꯎꯠ ꯍꯥꯏꯕꯁꯤ ꯀꯩꯅꯣ ꯍꯥꯏ ꯇꯥꯔꯒꯗꯤ, ꯃꯥꯒꯤ ꯋꯥꯡꯃꯗ ꯕ꯭ꯔꯦꯛ ꯄꯤꯕꯗꯨꯕꯨ ꯑꯩꯈꯣꯏꯅ ꯕ꯭ꯔꯦꯛ ꯑꯥꯎꯠ ꯄꯤꯕ ꯀꯧꯏ꯫ ꯁꯤ ꯀꯦꯟꯗꯜꯁꯤꯅ ꯑꯣꯏ, ꯁꯤ ꯀꯦꯟꯗꯜꯁꯤꯅ ꯑꯣꯏꯗꯦ꯫ ꯃꯥꯒꯤ ꯁꯤꯒꯤ ꯀꯦꯟꯗꯜꯁꯤꯒꯤ ꯍꯥꯏ ꯑꯃꯒ ꯁꯤ ꯀꯦꯟꯗꯜꯁꯤꯒꯤ ꯕ꯭ꯔꯦꯛ ꯄꯤꯈꯤꯕ ꯀꯦꯟꯗꯜꯁꯤꯒꯤ ꯂꯣꯒ ꯑꯩꯈꯣꯏꯅ ꯃꯥꯔꯛ ꯇꯧꯔꯕ ꯃꯇꯨꯡꯗ, ꯃꯥꯔꯀꯦꯠꯁꯦ, ꯁꯤꯒꯤ ꯃꯥꯔꯀꯦꯠꯁꯦ ꯕ꯭ꯔꯦꯛ ꯄꯤꯈ꯭ꯔꯕꯅꯤꯅ ꯁꯤꯗꯩꯗ ꯑꯩꯈꯣꯏ ꯁꯦꯂꯤꯡꯒꯤ ꯃꯑꯣꯡ ꯁꯥꯟꯅꯕ, ꯃꯥꯒꯤ ꯅꯨꯃꯤꯠꯇꯨꯒꯤ ꯄ꯭ꯔꯥꯏꯁ ꯑꯦꯛꯁꯟꯗꯨꯒꯤ ꯃꯇꯨꯡ ꯏꯟꯅ ꯑꯩꯈꯣꯏ ꯁꯦꯂꯤꯡꯗ ꯌꯦꯡꯕ ꯌꯥꯏ, ꯕꯥꯏꯌꯤꯡꯗꯗꯤ ꯈꯔ ꯊꯤꯔꯅꯤꯀꯣ꯫ ꯑꯗꯨꯒꯤ ꯃꯇꯨꯡꯗ ꯁꯤꯒꯤ ꯍꯥꯏꯁꯦ ꯊꯨꯒꯥꯏꯒꯦꯅ ꯅꯨꯃꯤꯠ ꯅꯤꯅꯤ ꯇꯧꯔꯨꯏꯕ꯫ ꯑꯗꯨꯒꯤ ꯃꯇꯨꯡꯗ ꯊꯨꯒꯥꯏꯕ ꯉꯝꯗꯅ ꯂꯩꯈꯤꯕ꯫ ꯁꯤꯒꯤ ꯂꯛꯏ ꯇꯆ ꯇꯧꯔꯨꯔꯕ ꯃꯇꯨꯡꯗꯗꯤ ꯀꯩꯗꯧꯋꯦ? ꯍꯦꯚꯤꯗ ꯄ꯭ꯔꯥꯏꯁ ꯊꯥꯗꯔꯛꯏꯁꯦ꯫ ꯃꯔꯝꯗꯤ ꯀꯩꯒꯤ? ꯁꯤꯒꯤ ꯅꯨꯃꯤꯠ ꯅꯤꯅꯤ ꯒ꯭ꯔꯤꯟ, ꯁꯤꯒꯤ ꯗꯦꯠ 26 ꯑꯣꯛꯇꯣꯕꯔꯁꯤꯒ 27 ꯑꯣꯛꯇꯣꯕꯔꯁꯤꯒ, ꯁꯤꯒꯤ ꯅꯨꯃꯤꯠ ꯅꯤꯅꯤꯁꯤꯒꯤ ꯀꯦꯟꯗꯜꯁꯦ ꯌꯦꯡꯉꯨꯕ ꯃꯇꯝꯗ ꯃꯥꯔꯀꯦꯠꯁꯦ ꯃꯈꯥꯗ ꯆꯠꯅꯤꯡꯉꯦꯕ꯫ ꯁꯤꯒꯤ ꯋꯥꯡꯃ, ꯃꯥꯒꯤ ꯕ꯭ꯔꯦꯛ ꯑꯥꯎꯠ ꯄꯤꯕ ꯀꯦꯟꯗꯜꯁꯤꯒꯤ ꯍꯥꯏꯒꯤ ꯋꯥꯡꯃꯗ ꯃꯥꯔꯀꯦꯠꯁꯦ ꯁꯥꯟꯅꯔꯨꯔꯕ ꯃꯇꯨꯡꯗ ꯍꯣꯜ ꯇꯧꯔꯒ ꯂꯩꯕ ꯉꯝꯗꯕꯗꯒꯤ ꯃꯈꯥꯔꯣꯝꯗ ꯆꯪꯁꯤꯜꯂꯛꯑꯒ ꯁꯦꯂꯤꯡ ꯀꯦꯟꯗꯜ ꯑꯣꯏꯅ ꯁꯦꯝꯈꯔꯦꯕ꯫ ꯃꯊꯪꯒꯤ ꯅꯨꯃꯤꯠꯇ ꯌꯥꯝ ꯐꯖꯔꯤꯁꯤꯁꯨ, ꯃꯊꯪꯒꯤ ꯅꯨꯃꯤꯠꯇ ꯌꯥꯝ ꯐꯖꯕ ꯑꯃ ꯄ꯭ꯔꯥꯏꯁ ꯑꯦꯛꯁꯟꯗ ꯁꯤꯒꯤ ꯅꯨꯃꯤꯠꯁꯤꯗ ꯑꯃ ꯇꯥꯏꯌꯦꯕ꯫ ꯑꯗꯨꯒꯤꯅꯦꯕ ꯄ꯭ꯔꯥꯏꯁꯁꯦ ꯍꯦꯚꯤꯗ ꯇꯥꯔꯛꯏꯁꯦ꯫ ꯍꯦꯚꯤꯗ ꯄ꯭ꯔꯥꯏꯁ ꯇꯥꯔꯛꯏꯁꯦ ꯀꯩꯒꯤꯅꯣ? ꯁ꯭ꯋꯥꯏꯗ ꯇꯥꯈꯤꯕ꯭ꯔꯥ? ꯁꯤꯗ ꯇꯥꯈꯤꯗꯦ꯫ ꯁꯤꯗꯩꯗ ꯃꯆꯥ ꯑꯃ ꯂꯩꯈꯤ, ꯁꯤ ꯀꯥꯏꯗ꯭ꯔꯤꯕꯒꯤ꯫ ꯁꯤꯗꯒꯤꯁꯨ ꯍꯦꯟꯅ ꯁꯤꯗ ꯇꯥꯔꯤꯁꯦ ꯀꯔꯤꯒꯤꯅꯣ ꯍꯥꯏ ꯇꯥꯔꯒꯗꯤ, ꯄ꯭ꯔꯥꯏꯁꯁꯦ ꯇꯦꯁ ꯇꯧꯔꯨꯔꯕ ꯃꯇꯨꯡꯗ ꯂꯥꯛꯄ, ꯍꯥꯏꯕꯗꯤ ꯃꯊꯛꯂꯣꯝꯗ ꯆꯠꯀꯦꯅ ꯑꯃꯨꯛ ꯇꯦꯁ ꯇꯧꯔꯨꯔꯕ ꯃꯇꯨꯡꯗ ꯆꯠꯄ ꯉꯝꯗꯗꯅ ꯍꯜꯂꯛꯄꯒꯅꯦꯕ꯫ ꯑꯗꯨ ꯑꯣꯏꯇꯥꯔꯗꯤ ꯀꯩꯗꯧ ꯇꯥꯏ? ꯕꯥꯌꯔ ꯈꯨꯗꯤꯡꯃꯛ ꯂꯣꯏ ꯑꯦꯛꯖꯤꯠ ꯇꯧꯊꯣꯛꯈꯤꯕꯅꯦꯕ꯫ ꯑꯗꯨꯒ ꯁꯤꯒꯤ ꯅꯨꯃꯤꯠꯁꯦ ꯁꯦꯂꯤꯡ ꯁꯥꯟꯅꯈꯠꯂꯛꯄꯅꯦꯕ꯫ ꯁꯦꯂꯤꯡ ꯁꯥꯟꯅꯕ ꯃꯇꯝꯁꯤꯗ ꯃꯤ ꯑꯌꯥꯝꯕ ꯁꯦꯂꯤꯡ ꯂꯣꯏ ꯁꯥꯟꯅꯔꯛꯄꯒꯤꯅꯦꯕ, ꯕꯥꯏꯌꯤꯡ ꯂꯩꯇꯕꯒꯤ꯫ ꯅꯨꯃꯤꯠꯇꯨꯗꯁꯨ ꯑꯩꯈꯣꯏꯅ ꯕꯥꯏꯌꯤꯡꯒꯤ ꯀꯟꯗꯤꯁꯟ ꯑꯃꯠꯇ ꯐꯣꯔꯝ ꯇꯧꯗꯦꯕ꯫ ꯑꯗꯨꯅꯅꯦꯕ ꯃꯥꯔꯀꯦꯠꯁꯦ ꯃꯊꯛꯇ ꯑꯃꯨꯛ ꯍꯥꯏꯒꯠꯂꯛꯈꯤꯗ꯭ꯔꯤꯁꯦ꯫ ꯁꯦꯂꯤꯡꯒꯤ ꯄꯦꯇꯔꯟ ꯉꯥꯛꯇ ꯐꯣꯔꯝ ꯇꯧꯁꯜꯂꯛꯈꯤꯕ꯫ ꯇ꯭ꯔꯦꯟ ꯀꯥꯏꯔꯕ ꯃꯇꯨꯡꯗ ꯁꯦꯂꯤꯡꯒꯤ ꯄꯦꯇꯔꯟ ꯇꯥꯔꯛꯑꯗꯤ ꯃꯁꯥꯅ ꯑꯗꯨꯝ ꯇ꯭ꯔꯦꯟꯗꯨꯒꯤ ꯑꯣꯄꯣꯖꯤꯠꯇ ꯆꯠꯇꯣꯏꯅꯦꯕ꯫ ꯄ꯭ꯂꯁ ꯃꯥ ꯅꯨꯃꯤꯠ ꯅꯤꯅꯤ ꯍꯨꯝꯅꯤ ꯈꯥꯡꯉꯣ ꯍꯥꯏꯕꯗꯤ ꯅꯠꯇꯦ꯫ ꯅꯨꯃꯤꯠ ꯅꯤꯅꯤ ꯍꯨꯝꯅꯤ ꯈꯥꯡꯗꯣꯏꯁꯦ ꯔꯤꯚꯔꯁ ꯆꯠꯂꯦ ꯍꯥꯏꯕꯁꯦ ꯀꯔꯝ ꯀꯥꯟꯗ ꯔꯤꯚꯔꯁ ꯆꯠꯂꯦ ꯈꯪꯒꯅꯤ? ꯁꯤꯒꯤ ꯂꯣꯁꯤꯒꯤ ꯅꯤꯌꯔꯦꯁ ꯂꯣ, ꯁꯤꯒꯤ ꯂꯩ꯫ ꯑꯩꯅ ꯍꯧꯖꯤꯛ ꯁꯤꯗ ꯍꯣꯔꯥꯏꯖꯣꯟꯇꯦꯜ ꯂꯥꯏꯟ ꯅꯤꯌꯔꯦꯁ ꯒ꯭ꯔꯤꯟ ꯑꯃ ꯌꯦꯛꯁꯟꯈ꯭ꯔꯤꯁꯦ ꯂꯣꯅꯤ꯫ ꯁꯤꯒꯤ ꯂꯣꯁꯦ ꯁꯤꯗ ꯃꯥꯔꯛ ꯇꯧꯔꯤꯕ ꯁꯤꯒꯤ ꯋꯥꯡꯃꯗ ꯆꯠꯂꯀꯥꯟꯗ ꯑꯩꯈꯣꯏꯅ ꯍꯣꯜ ꯇꯧꯁꯜꯂ ꯊꯝꯕ ꯌꯥꯅꯦꯕ꯫ ꯁꯤꯒꯤ ꯅꯨꯃꯤꯠꯁꯤꯗꯤ ꯐꯖꯔꯦ꯫ ꯁꯤꯗ ꯃꯥꯔꯀꯦꯠ ꯆꯪꯍꯧꯕ ꯀꯥꯡꯕꯨ ꯌꯥꯝꯅ ꯄ꯭ꯔꯣꯐꯤꯠ ꯌꯥꯝ ꯂꯩꯔꯝꯒꯅꯤ, ꯁꯦꯂꯤꯡꯗ ꯆꯪꯍꯧꯕ ꯀꯥꯡꯕꯨ ꯀꯣ꯫ ꯑꯗꯨ ꯇꯥꯔꯗꯤ ꯁꯤꯗꯩꯗ ꯃꯥꯔꯀꯦꯠꯁꯦ ꯑꯃꯨꯛ ꯍꯜꯂ ꯆꯠꯈ꯭ꯔꯤꯁꯦ ꯀꯩꯒꯤꯅꯣ? ꯁꯤꯒꯤ ꯋꯥꯡꯃ ꯊꯨꯒꯥꯏꯔꯝꯃꯣꯕ꯫ ꯁꯨꯃꯥꯏꯅ ꯆꯠꯄ ꯅꯠꯇ꯭ꯔꯒꯁꯨ ꯀꯣ, ꯅꯨꯃꯤꯠ ꯅꯤꯅꯤꯃꯨꯛꯀ ꯃꯊꯛꯇ ꯀꯥꯔꯤ ꯀꯥꯔꯤ ꯇꯧꯔꯝꯃꯒ ꯃꯈꯥꯗ ꯇꯥꯔꯛꯈꯤꯕ ꯌꯥꯏꯑꯕ꯫ ꯁꯤꯒꯤ ꯂꯣꯁꯦ ꯊꯨꯒꯥꯏꯕꯤꯔꯝꯗ꯭ꯔꯤꯕ ꯍꯧꯖꯤꯛ ꯐꯥꯎꯕ꯫ ꯁꯦꯂꯤꯡ ꯅꯠꯇ꯭ꯔꯤꯕ, ꯍꯧꯖꯤꯛ ꯃꯥꯔꯀꯦꯠ ꯇ꯭ꯔꯦꯟ ꯆꯦꯟꯖ ꯑꯣꯏꯗ꯭ꯔꯤꯕ, ꯐꯣꯔꯃꯦꯁꯟ ꯍꯧꯔꯛꯄꯅꯦꯕ꯫ ꯃꯥꯔꯀꯦꯠ ꯑꯞ ꯇ꯭ꯔꯦꯟꯁꯦ ꯀꯥꯏꯔꯦ, ꯀꯥꯏꯕ ꯍꯧꯔꯛꯄꯅꯦꯕ, ꯀꯥꯏꯔꯒ ꯂꯩꯔꯦ꯫ ꯁꯦꯂꯤꯡ ꯀꯟꯐꯥꯔꯃꯦꯁꯟ ꯅꯠꯇ꯭ꯔꯤꯕ, ꯗꯥꯎꯟ ꯇ꯭ꯔꯦꯟ ꯀꯟꯐꯥꯔꯃꯦꯁꯟ ꯅꯠꯇ꯭ꯔꯤ, ꯗꯥꯎꯟ ꯇ꯭ꯔꯦꯟ ꯁꯨꯡꯐꯪ ꯐꯪꯗ꯭ꯔꯤꯕ ꯁꯤꯗꯩꯗ ꯅꯤꯐꯇꯤꯁꯤꯗ ꯍꯧꯖꯤꯛ ꯐꯥꯎꯕ꯫ ꯑꯗꯨ ꯇꯥꯔꯒꯗꯤ ꯃꯥꯔꯀꯦꯠꯁꯦ ꯑꯃꯨꯛ ꯁꯤꯒꯤ ꯂꯩꯁꯦ, ꯁꯤꯒꯤ ꯂꯩꯁꯤꯒꯤ ꯃꯊꯛꯇ ꯁꯥꯟꯅꯕ ꯑꯃꯨꯛ ꯉꯝꯈꯠꯂꯛꯑꯕ꯫ ꯌꯥꯔꯦ, ꯑꯗꯨꯗꯤ ꯃꯊꯪꯒꯤ ꯕꯥꯏꯌꯤꯡꯒꯤ ꯀꯟꯗꯤꯁꯟ ꯂꯥꯛꯑꯒꯗꯤ ꯅꯨꯃꯤꯠꯇꯨꯃ, ꯃꯊꯪꯒꯤ ꯅꯨꯃꯤꯠꯇꯀꯣ, ꯗꯦꯜꯂꯤꯗ ꯕꯥꯏꯌꯤꯡꯒꯤ ꯀꯟꯗꯤꯁꯟ ꯑꯃꯒ ꯁꯦꯝꯖꯤꯜꯂꯛꯑꯕ, ꯃꯊꯪꯒꯤ ꯅꯨꯃꯤꯠꯇ ꯕꯥꯏꯌꯤꯡꯒꯤ ꯄ꯭ꯔꯥꯏꯁ ꯑꯦꯛꯁꯟꯗ ꯇꯥꯔꯛꯑꯕ, ꯇꯥꯏꯝ ꯐ꯭ꯔꯦꯝ ꯃꯆꯥꯗ, 5 ꯃꯤꯅꯤꯠꯇ, ꯑꯗꯨ ꯇꯥꯔꯒꯗꯤ ꯌꯥꯔꯦ, ꯕꯥꯏꯌꯤꯡ ꯁꯥꯟꯅꯕ ꯍꯧ ꯌꯥꯔꯦ꯫ ꯁꯤꯒꯤ ꯂꯩꯁꯦ ꯋꯥꯡꯃꯗ ꯆꯠꯇ꯭ꯔꯒꯗꯤ ꯀꯦꯟꯗꯜꯗꯣ ꯃꯄꯥꯡꯒꯜ ꯀꯜꯂꯣꯏ꯫ ꯁꯤꯒꯤ ꯂꯩ ꯕ꯭ꯂꯦꯛ ꯂꯥꯏꯟ, ꯁꯤꯒꯤ ꯑꯩꯈꯣꯏꯅ ꯉꯁꯥꯏ ꯍꯥꯏ ꯌꯦꯛꯈꯤꯕꯁꯦ, ꯁꯤꯒꯤ ꯃꯊꯛꯇ ꯁꯥꯟꯅꯒꯗꯕ ꯄ꯭ꯔꯥꯏꯁ, ꯑꯗꯨꯒ ꯕꯥꯏꯌꯤꯡ ꯀꯟꯗꯤꯁꯟ ꯂꯥꯛꯀꯗꯕ꯫ ꯑꯗꯨ ꯇꯥꯔꯒꯗꯤ ꯌꯥꯔꯦ, ꯅꯨꯃꯤꯠꯇꯣ ꯕꯥꯏꯌꯤꯡ ꯁꯥꯟꯅꯧ, ꯄ꯭ꯔꯣꯐꯤꯠ ꯌꯥꯝ꯫ ꯁ꯭ꯇꯣꯞ ꯂꯣꯁꯀ ꯊꯝꯍꯧꯗ꯭ꯔꯒꯗꯤ, ꯁ꯭ꯇꯣꯞ ꯂꯣꯁꯇꯤ ꯀꯝꯄꯜꯁꯔꯤ ꯊꯝꯕꯤꯌꯨ꯫ ꯁ꯭ꯇꯣꯞ ꯂꯣꯁꯁꯦ ꯀꯩꯅꯣ? ꯃꯁꯤꯅ ꯁ꯭ꯇꯣꯞ ꯂꯣꯁ ꯊꯝꯕꯒꯤ ꯍꯦꯕꯤꯠꯁꯤꯅ ꯀꯔꯤ ꯑꯣꯏꯍꯜꯂꯤ? ꯑꯩ ꯒꯦꯝꯕ꯭ꯂꯤꯡꯗꯒꯤ, ꯑꯩꯁꯦ ꯇ꯭ꯔꯦꯗꯤꯡ ꯇꯧꯔꯤꯅꯤ, ꯑꯩ ꯒꯦꯝꯕ꯭ꯂꯤꯡ ꯅꯠꯇꯦ ꯍꯥꯏꯕꯁꯦ ꯇꯥꯛꯇꯣꯏꯅꯦꯕ꯫ ꯁ꯭ꯇꯣꯞ ꯂꯣꯁ ꯊꯝꯗꯅ ꯁꯥꯟꯅꯔꯤꯕ ꯀꯥꯡꯕꯨꯁꯤꯗꯤ ꯀꯩꯅꯣ? ꯖꯁ ꯑꯦ ꯒꯦꯝꯕ꯭ꯂꯤꯡꯅꯦꯕ꯫ ꯑꯩ ꯇꯣꯡꯗ꯭ꯔꯤ ꯐꯥꯎꯕ ꯑꯗꯨꯝ ꯊꯝꯒꯦ, ꯃꯥꯡꯅꯤꯡꯉ ꯃꯥꯡꯖꯁꯅꯨ, ꯑꯩ ꯇꯣꯡꯗꯕ ꯌꯥꯗꯦ ꯂꯩꯗꯣꯏꯅꯦꯕ꯫ ꯃꯥꯔꯀꯦꯠꯇꯤ ꯃꯥꯅ, ꯃꯥꯒꯤ ꯋꯥꯈꯜꯂꯣꯟꯗꯣ ꯃꯥꯔꯀꯦꯠꯅ ꯏꯟꯕꯤꯔꯛꯇꯧ ꯅꯠꯇꯦ꯫ ꯃꯥꯅ ꯈꯜꯂꯤꯕ ꯋꯥꯈꯜꯗꯣ ꯃꯥꯔꯀꯦꯠꯅ ꯏꯜꯂꯛꯑꯗꯤ ꯃꯤ ꯂꯣꯏꯅꯃꯛ ꯄ꯭ꯔꯣꯐꯤꯠ ꯂꯣꯏ ꯑꯣꯏꯔꯒ ꯕꯤꯂꯤꯅꯤꯌꯔ, ꯇ꯭ꯔꯤꯂꯤꯅꯤꯌꯔ ꯂꯣꯏ ꯑꯣꯏ ꯂꯩꯇꯥꯕꯅꯤ꯫ ꯀꯅꯥꯅ ꯄꯩꯁꯥ ꯄꯥꯏꯗꯕ ꯑꯝꯇ ꯂꯩꯔꯔꯣꯏ꯫ ꯃꯥꯔꯀꯦꯠꯁꯦ ꯌꯥꯔꯛꯇ꯭ꯔꯒꯗꯤ ꯈꯤꯇꯪ ꯁꯥꯟꯅꯔꯒ ꯇꯣꯛꯀꯗꯕ, ꯑꯗꯨꯒ ꯑꯩꯈꯣꯏꯅ ꯊꯝꯕ ꯌꯥꯕ ꯇꯥꯏꯃꯤꯡ ꯑꯣꯏꯔꯒꯗꯤ ꯊꯝꯖꯤꯜꯂꯒ ꯅꯨꯃꯤꯠ ꯅꯤꯅꯤ ꯍꯨꯝꯅꯤ ꯍꯣꯜꯗꯤꯡ ꯇꯧꯔ ꯊꯝꯕ ꯌꯥꯏ꯫ ꯑꯗꯨꯗꯥꯏꯗ ꯍꯣꯜꯗꯤꯡ ꯊꯝꯃꯒꯁꯨ ꯑꯩꯈꯣꯏꯅ ꯇ꯭ꯔꯦꯂꯤꯡ ꯀꯥꯔꯛꯄ ꯈꯨꯗꯤꯡꯒꯤ ꯑꯩꯒꯤ ꯁ꯭ꯇꯣꯞ ꯂꯣꯁꯇꯣ ꯆꯠꯈꯠꯂ ꯆꯠꯈꯠꯂꯒ ꯄ꯭ꯔꯣꯐꯤꯠ ꯑꯗꯨꯝ ꯑꯣꯏꯗꯣꯔꯕꯅꯦꯕ꯫ ꯑꯗꯨꯒ ꯑꯩꯒꯤ ꯁ꯭ꯇꯣꯞ ꯂꯣꯁ ꯊꯝꯕꯒꯤ ꯀꯥꯟꯅꯕꯁꯦ ꯀꯩꯅꯣ? ꯑꯩꯗ ꯍꯦꯚꯤ ꯃꯥꯡꯒꯗꯕꯗꯣ, ꯑꯩꯅ ꯑꯄꯥꯝꯕ ꯃꯥꯡꯍꯟꯅꯤꯡꯕ ꯄꯣꯏꯟꯠꯇꯣ, ꯑꯩꯁꯦ 500 ꯃꯥꯡꯍꯟꯕ ꯉꯝꯕ ꯃꯤꯅꯤ, 5000 ꯃꯥꯡꯍꯟꯕꯗ ꯉꯝꯕ, ꯑꯩꯉꯣꯟꯗ ꯀꯩꯝꯇ ꯀꯥꯏꯗꯕ, ꯑꯩꯉꯣꯟꯗ ꯀꯣꯛ ꯁꯥꯔꯣꯏꯗꯧꯕ ꯃꯤꯅꯤ ꯍꯥꯏ ꯇꯥꯔꯒꯗꯤ, ꯃꯥꯅ ꯃꯥꯅ ꯉꯝꯃꯤꯕ ꯆꯥꯡꯗꯨꯗ ꯑꯩꯒꯤ ꯁ꯭ꯇꯣꯞ ꯂꯣꯁ ꯊꯝꯒꯗꯕꯅꯦꯕ꯫ ꯀꯅꯥꯁꯨ ꯏꯟꯒꯗꯕ? ꯃꯥꯔꯀꯦꯠꯀꯤ ꯁ꯭ꯇ꯭ꯔꯛꯆꯔꯁꯨ ꯏꯜꯂꯒ, ꯑꯩꯒꯤ ꯁꯤ ꯖꯒꯥꯁꯦ ꯌꯧꯔꯛꯑꯒꯗꯤ ꯃꯥꯔꯀꯦꯠꯁꯦ ꯑꯩꯅ ꯄꯥꯝꯃꯤꯕ ꯃꯥꯏꯀꯩꯁꯤꯗ ꯂꯩꯔꯔꯣꯏ ꯈꯪꯉꯕ ꯖꯒꯥꯗ, ꯑꯩ ꯄ꯭ꯔꯥꯏꯁꯁꯤꯒ ꯑꯩꯒꯤ ꯃꯥꯡꯗꯣꯔꯤꯁꯤꯒ ꯑꯩꯒꯤ ꯃꯥꯡꯕ ꯉꯝꯕꯒꯤ ꯆꯥꯡꯒ ꯆꯥꯟꯅꯔꯕ꯭ꯔꯥ ꯍꯥꯏꯕꯗꯨ ꯌꯦꯡꯒꯗꯕꯅꯦꯕ ꯁ꯭ꯇꯣꯞ ꯂꯣꯁ ꯊꯝꯗꯣꯏꯁꯦ꯫ ꯑꯗꯨꯃꯥꯏꯅ ꯑꯩꯈꯣꯏꯅ ꯁ꯭ꯇꯣꯞ ꯂꯣꯁ ꯊꯝꯕ ꯌꯥꯏ꯫ ꯁ꯭ꯇꯣꯞ ꯂꯣꯁꯀꯤꯁꯨ ꯇꯣꯉꯥꯟꯅ ꯔꯤꯚ꯭ꯌꯨ ꯇꯧꯔꯛꯀꯦ, ꯀꯃꯥꯏꯅ ꯁ꯭ꯇꯣꯞ ꯂꯣꯁ ꯊꯝꯒꯗꯒꯦ ꯍꯥꯏꯕꯗꯣ꯫ ꯗꯦꯠ 11 ꯀꯣ, ꯁꯤꯗꯩꯗ ꯊꯥꯔꯦ, 11 ꯑꯣꯛꯇꯣꯕꯔ꯫ 11 ꯑꯣꯛꯇꯣꯕꯔꯒꯤ ꯀꯦꯟꯗꯜꯁꯤꯅ ꯁꯤꯒꯤ ꯖꯣꯟꯁꯤꯒꯤ ꯋꯥꯡꯃꯗ ꯕ꯭ꯔꯦꯛ ꯄꯤꯕ, ꯁꯤꯒꯤ ꯀꯦꯟꯗꯜꯁꯤꯅ ꯕ꯭ꯔꯦꯛ ꯄꯤ꯫ ꯈꯔ ꯀꯨꯞꯅ ꯌꯦꯡꯁꯤꯀꯣ, ꯕ꯭ꯔꯦꯛ ꯄꯤ ꯍꯥꯏꯕꯗꯣ ꯈꯪꯅꯅꯕ꯫ ꯇꯣ, ꯂꯛꯏꯁꯤꯒꯤ, ꯁꯤꯒꯤ ꯖꯣꯟꯁꯤꯒꯤ ꯃꯊꯛꯇ ꯀꯦꯟꯗꯜ ꯒ꯭ꯔꯤꯟꯁꯤꯅ ꯀ꯭ꯂꯣꯁ ꯇꯧꯕ ꯉꯝꯃꯦ꯫ ꯑꯝꯇꯪ ꯃꯨꯟꯅ ꯌꯦꯡꯕꯤꯌꯨ ꯁꯤꯒꯤ ꯀꯦꯟꯗꯜꯁꯦ, ꯁꯤꯒꯤ ꯀꯦꯟꯗꯜꯁꯦ꯫ ꯁꯤꯒꯤ ꯀꯦꯟꯗꯜꯁꯤꯅ ꯂꯛꯏ ꯑꯉꯥꯡꯕꯁꯤꯒꯤ ꯃꯊꯛꯇ ꯀ꯭ꯂꯣꯁ ꯇꯧꯋꯦ꯫ ꯑꯣꯀꯦ, ꯎꯔꯝꯃꯅꯤ꯫ ꯑꯗꯨ ꯑꯣꯏꯇꯥꯔꯒꯗꯤ ꯁꯤꯒꯤ ꯀꯦꯟꯗꯜ ꯂꯩꯈ꯭ꯔꯕ ꯃꯇꯨꯡꯗꯗꯤ ꯌꯦꯡꯕꯤꯌꯨ, ꯀꯦꯟꯗꯜꯁꯦ ꯀꯌꯥꯝ ꯐꯖꯅ ꯃꯊꯛꯇ ꯀꯥꯔꯛꯏꯅꯣ ꯌꯦꯡꯉꯨꯀꯣ꯫ ꯁꯤ ꯅꯨꯃꯤꯠꯁꯤꯗꯒꯤ ꯀꯥꯔꯛꯏꯁꯦ ꯌꯦꯡꯉꯨ꯫ ꯄ꯭ꯔꯥꯏꯁ ꯀꯌꯥꯅꯣ? ꯑꯩꯒꯤ ꯔꯤꯛꯁ ꯀꯌꯥꯅꯣ? ꯔꯤꯛꯁ, ꯁꯤꯒꯤ ꯀꯦꯟꯗꯜꯁꯤꯒꯤ ꯃꯅꯨꯡꯗ ꯑꯩ ꯔꯤꯛꯁ ꯂꯩꯖꯈ꯭ꯔꯅꯤ, ꯁ꯭ꯃꯣꯜ ꯔꯤꯛꯁ꯫ ꯔꯤꯋꯥꯔꯗꯇꯤ, ꯑꯦꯛꯖꯥꯝꯄꯜ, ꯑꯩ ꯁꯤꯒꯤ ꯀꯦꯟꯗꯜꯁꯤꯒꯤ ꯑꯦꯔꯥꯎꯟ ꯁꯤꯒꯤ ꯍꯥꯏꯗꯕꯛꯇ ꯑꯩ ꯑꯦꯟꯇ꯭ꯔꯤ ꯇꯧꯔꯦꯅ ꯈꯜꯂꯁꯤ, ꯑꯩꯒꯤ ꯔꯤꯛꯁꯁꯤꯗ ꯂꯩꯔꯅꯤ꯫ ꯑꯗꯨꯒ ꯑꯩꯒꯤ ꯔꯤꯋꯥꯔꯗ ꯑꯁꯤ ꯀꯌꯥꯅꯣ? 1:4꯫ ꯌꯦꯡꯕꯤꯌꯨ ꯇꯣ꯫ ꯑꯩꯒꯤ ꯑꯦꯟꯇ꯭ꯔꯤꯁꯤꯗ ꯑꯣꯏꯔꯅꯤ꯫ ꯁꯤꯒꯤ ꯕ꯭ꯂꯨ, ꯒ꯭ꯔꯤꯟꯁꯦꯀꯣ, ꯒ꯭ꯔꯤꯟ ꯑꯃꯒ ꯔꯦꯗ ꯑꯃꯒ ꯂꯩꯔꯦ꯫ ꯁꯤꯒꯤ ꯖꯣꯟꯁꯦ ꯈꯤꯇꯪ ꯂꯧꯊꯣꯛꯑꯒꯦꯀꯣ, ꯑꯩꯈꯣꯏꯒꯤ ꯑꯦꯟꯇ꯭ꯔꯤ ꯀꯦꯟꯗꯜ ꯈꯪꯉꯕꯅꯤꯅ꯫ ꯁꯤꯒꯤ ꯀꯦꯟꯗꯜ, ꯁꯤꯒꯤ ꯒ꯭ꯔꯤꯟ ꯀꯦꯟꯗꯜꯁꯤꯗ ꯕ꯭ꯔꯦꯛ ꯃꯊꯛꯇ ꯄꯤꯈ꯭ꯔꯦ, ꯍꯥꯌꯔ ꯍꯥꯏ ꯁꯦꯝꯈ꯭ꯔꯦ꯫ ꯃꯊꯪꯒꯤ ꯅꯨꯃꯤꯠꯁꯤꯗ ꯑꯩ ꯑꯦꯟꯇ꯭ꯔꯤ ꯄꯣꯏꯟ ꯂꯧꯍꯧꯔꯗꯧꯅꯦꯕ꯫ ꯑꯦꯟꯇ꯭ꯔꯤ ꯄꯣꯏꯟ ꯂꯧꯔꯕ ꯃꯇꯨꯡꯗ ꯀꯩꯗꯧꯋꯦ? ꯃꯥꯡꯕꯗꯅ ꯂꯨꯄꯥ ꯀꯌꯥ? 126꯫ ꯁꯤ ꯂꯣꯏ ꯃꯥꯡꯗꯧ ꯅꯠꯇꯦ, ꯌꯥꯝ ꯄꯤꯛꯄ꯫ ꯑꯩ ꯍꯧꯖꯤꯛ ꯌꯥꯝ ꯀꯨꯞꯁꯟꯅ ꯑꯩ ꯑꯦꯅꯥꯂꯥꯏꯁꯤꯁ ꯇꯧꯕ ꯅꯠꯇ꯭ꯔꯤ꯫ ꯑꯩꯒꯤ ꯆꯥꯎꯔꯥꯛꯄ ꯑꯦꯟꯇ꯭ꯔꯤꯗꯣ ꯌꯦꯡꯁꯦꯕꯀꯣ꯫ ꯂꯨꯄꯥ 126 ꯁꯤꯁꯦ, ꯁꯤꯒꯤ ꯂꯨꯄꯥ 126 ꯁꯤꯒꯤ ꯃꯇꯣꯟꯁꯦ, ꯀꯦꯟꯗꯜꯁꯤꯒꯤ ꯃꯈꯥꯁꯦ ꯄꯨꯟꯅ ꯇꯣꯇꯦꯜꯗ 126 ꯔꯨꯄꯤꯁꯅꯦꯕ꯫ ꯁꯤꯒꯤ ꯄꯣꯏꯟꯁꯦ ꯑꯩꯒꯤ ꯁ꯭ꯇꯣꯞꯅꯦꯕ, ꯁ꯭ꯇꯣꯞ ꯂꯣꯁ, ꯑꯩꯉꯣꯟꯗ ꯃꯥꯡꯒꯗꯕ ꯆꯥꯡꯗꯨꯅꯦꯕ꯫ ꯑꯗꯨꯒ ꯁꯤꯁꯤꯅ ꯀꯌꯥ ꯐꯪꯉꯦ? ꯇꯥꯔꯒꯦꯠꯁꯦ ꯌꯦꯡꯉꯨꯀꯣ, ꯁꯤꯒꯤ ꯇꯥꯔꯒꯦꯠ, ꯁꯤꯒꯤ ꯃꯇꯣꯟꯁꯦ, ꯇꯥꯔꯒꯦꯠꯁꯦ ꯌꯦꯡꯉꯨꯀꯣ, ꯇꯥꯔꯒꯦꯠ 613, 613꯫ ꯔꯤꯁꯛ ꯔꯤꯋꯥꯔꯗ ꯀꯌꯥ? ꯔꯤꯁꯛ ꯔꯤꯋꯥꯔꯗ ꯔꯦꯁꯤꯌꯣ 4.86, 1:5 ꯌꯧꯒꯦ ꯇꯧꯋꯦ꯫ 1:4.5ꯇ ꯑꯣꯏꯍꯜꯂꯁꯦꯕꯀꯣ꯫ ꯑꯩꯅ ꯂꯨꯄꯥ 1 ꯃꯥꯡꯕ ꯃꯇꯝꯗ ꯂꯨꯄꯥ 4ꯒ ꯃꯈꯥꯏ ꯐꯪꯗꯣꯏꯅꯦꯕ꯫ ꯑꯗꯨ ꯇꯥꯔꯗꯤ ꯀꯩꯗꯧꯋꯦ? ꯑꯩ ꯔꯤꯁꯛ ꯔꯤꯋꯥꯔꯗ ꯈꯤꯇꯪꯗꯤ ꯄꯜꯂꯝꯒꯦ꯫ ꯔꯤꯁꯛ ꯔꯤꯋꯥꯔꯗꯁꯦ ꯀꯩꯅꯣ ꯍꯥꯏ ꯇꯥꯔꯒꯗꯤ, ꯑꯩꯅ ꯃꯥꯡꯕ ꯃꯇꯝꯗ ꯂꯨꯄꯥ 1 ꯃꯥꯡꯉꯒ ꯇꯣꯡꯕ ꯃꯇꯝꯗ ꯂꯨꯄꯥ 4.5 ꯇꯣꯡꯕ ꯃꯇꯝꯗ ꯑꯩ ꯃꯥꯡꯕꯗꯣ ꯑꯗꯨꯒꯤ ꯁꯔꯨꯛ ꯑꯃ ꯃꯥꯡꯕꯗ 4.5 ꯇꯣꯡꯉꯛꯑꯕꯅꯦꯕ꯫ ꯑꯦꯛꯖꯥꯝꯄꯜꯅꯤꯀꯣ꯫ ꯑꯗꯨ ꯇꯥꯔꯗꯤ ꯑꯩꯁꯦ ꯅꯨꯃꯤꯠ 4ꯅꯤ ꯃꯥꯡꯉꯐꯥꯎꯗ ꯑꯩꯉꯣꯟꯗꯒꯤ ꯂꯣꯁ ꯑꯣꯏꯗꯦꯕ꯫ ꯃꯔꯝꯗꯤ ꯀꯩꯒꯤ? ꯂꯣꯁ ꯃꯔꯤꯅ ꯑꯩꯅ ꯃꯥꯡꯕꯒꯤ ꯆꯥꯡꯗꯣ ꯑꯃꯨꯛꯇꯪꯗ ꯁꯤꯗ ꯐꯨꯒꯠꯂꯗꯣꯏꯅꯦꯕ꯫ 1:4 ꯍꯥꯏꯁꯦ꯫ ꯅꯨꯃꯤꯠ 4ꯅꯤ ꯃꯥꯡꯊꯣꯛꯈ꯭ꯔꯁꯨ ꯃꯊꯪꯒꯤ ꯅꯨꯃꯤꯠ ꯑꯃꯗ ꯑꯃꯨꯛ, ꯃꯊꯪꯒꯤ ꯇ꯭ꯔꯦꯗꯤꯡ ꯁꯦꯁꯟꯗ, ꯃꯊꯪꯒꯤ ꯇ꯭ꯔꯦꯗꯤꯡꯗ ꯑꯃꯨꯛ 1:4 ꯑꯃꯒ ꯐꯪꯉꯗꯤ ꯑꯩ ꯄ꯭ꯔꯣꯐꯤꯠ ꯊꯥ ꯑꯃꯗꯗꯤ ꯀꯩꯗꯧ ꯇꯥꯔꯦ? ꯇ꯭ꯔꯦꯗꯤꯡꯁꯦ ꯅꯨꯡꯇꯤꯒꯤ ꯑꯩ ꯄ꯭ꯔꯣꯐꯤꯠꯇꯣ ꯌꯦꯡꯉ ꯂꯩꯒꯗꯧ ꯅꯠꯇꯦ꯫ ꯅꯣꯡꯃꯗ ꯑꯩ ꯂꯣꯁ ꯑꯣꯏꯔꯛꯄ ꯌꯥꯏ, ꯑꯩꯅ ꯃꯥꯡꯕ ꯉꯝꯕ ꯆꯥꯡꯗ꯫ ꯅꯨꯃꯤꯠ ꯈꯔꯅꯤ ꯑꯃꯅ ꯑꯩ ꯄ꯭ꯔꯣꯐꯤꯠ ꯑꯣꯏꯔꯛꯄ ꯌꯥꯏ, ꯑꯩꯅ ꯇꯥꯔꯒꯦꯠ ꯂꯧꯖꯕ ꯆꯥꯡꯗ 1:2, 1:3, 1:4 ꯃꯌꯥꯝ ꯂꯩꯒꯗꯧꯔꯕꯅꯤ꯫ ꯑꯗꯨ ꯇꯥꯔꯒꯗꯤ ꯁꯨꯃꯥꯏꯅ ꯑꯩꯈꯣꯏꯅ ꯔꯤꯁꯛ ꯔꯤꯋꯥꯔꯗꯁꯦ ꯍꯣꯠꯂꯒ ꯊꯝꯒꯅꯦꯕ꯫ ꯑꯩ ꯑꯃ ꯃꯥꯡꯕꯗ ꯀꯌꯥ ꯇꯣꯡꯕ ꯍꯥꯏ ꯇꯥꯔꯒꯗꯤ 22 ꯗꯦꯖ ꯂꯩꯌꯦꯕ ꯃꯥꯔꯀꯦꯠꯇ꯫ ꯑꯩꯈꯣꯏꯒꯤ ꯁꯇꯔꯗꯦ, ꯁꯟꯗꯦ, ꯑꯇꯣꯞꯄ ꯍꯣꯂꯤꯗꯦꯁꯨ ꯑꯝꯇ ꯊꯥꯗꯕꯤꯗ 22 ꯗꯦꯖ, 22 ꯗꯦꯖꯁꯦ ꯂꯩꯌꯦꯕ꯫ ꯑꯗꯨ ꯇꯥꯔꯒꯗꯤ 22 ꯗꯦꯖꯁꯤꯗ ꯑꯃꯨꯛ ꯀꯩꯗꯧꯋꯦ? 11ꯁꯦ ꯑꯩ ꯃꯥꯡꯉꯦꯅ ꯈꯜꯂꯁꯦꯕ, ꯂꯣꯁ ꯑꯣꯏꯔꯁꯦꯕ꯫ 11, ꯅꯨꯃꯤꯠ 11ꯅꯤ ꯂꯣꯁ ꯑꯣꯏꯔꯁꯦꯕ꯫ 11ꯅꯤ ꯑꯃꯗꯤ ꯑꯩ ꯄ꯭ꯔꯣꯐꯤꯠꯅꯦꯕ꯫ ꯑꯗꯨꯒ ꯑꯩꯒꯤ ꯔꯤꯁꯛ ꯔꯤꯋꯥꯔꯗ ꯍꯥꯏꯔꯒꯦꯀꯣ꯫ ꯔꯤꯁꯛ ꯔꯤꯋꯥꯔꯗ꯫ ꯔꯤꯁꯛ ꯔꯤꯋꯥꯔꯗ ꯍꯣꯠꯇꯣꯛꯄ ꯃꯇꯝꯗ ꯑꯩꯒꯤ ꯔꯤꯁꯛ ꯔꯤꯋꯥꯔꯗꯁꯦ 1 is two ꯄꯤꯛꯇꯛꯅ 3 ꯍꯥꯏꯔꯁꯦꯕ, 1:3ꯗ ꯑꯩ ꯇ꯭ꯔꯦꯠ ꯇꯧꯕ ꯃꯤꯅꯦꯅ ꯈꯜꯂꯁꯦꯕꯀꯣ꯫ ꯑꯃ ꯃꯥꯡꯕꯗ ꯑꯍꯨꯝ ꯇꯣꯡꯕ꯫ ꯑꯗꯨ ꯇꯥꯔꯒꯗꯤ ꯅꯨꯃꯤꯠ 11ꯅꯤ ꯃꯥꯡꯍꯜꯂꯁꯦꯕ ꯂꯣꯁꯦꯁ ꯀꯣ꯫ ꯂꯣꯁꯦꯁ ꯀꯌꯥ ꯑꯣꯏꯔꯅꯤ? Loss equal to 11 into ꯃꯥꯒꯤ ꯀꯩꯅꯣꯗꯤ, 1ꯗꯤ ꯀꯌꯥ ꯇꯥꯔꯦ? 11 ꯑꯗꯨꯝ ꯇꯥꯖꯔꯦ꯫ ꯑꯩ 11, ꯂꯨꯄꯥ 11 ꯃꯥꯡꯉꯅꯦꯕ, ꯅꯨꯃꯤꯠ 11ꯅꯤ ꯃꯥꯡꯉꯕꯅꯤꯅ꯫ ꯄ꯭ꯔꯣꯐꯤꯠꯇꯤ 11 ꯏꯟꯇꯨ ꯀꯌꯥꯅꯣ ꯇꯣꯡꯉꯤꯁꯦ? 3 ꯅꯠꯇ꯭ꯔꯥ? 11 ꯏꯟꯇꯨ 3ꯗꯤ ꯀꯌꯥ ꯇꯥꯔꯦ? 33꯫ ꯈꯥꯏꯗꯣꯛꯅꯔꯣ, ꯄ꯭ꯔꯣꯐꯤꯠ ꯂꯣꯁ ꯈꯥꯏꯗꯣꯛꯅꯔꯣ꯫ ꯀꯌꯥ ꯇꯥꯔꯦ? ꯇꯥꯔꯗꯤ ꯑꯩ ꯊꯥꯗꯨꯗ ꯀꯩ ꯑꯣꯏꯔꯅꯤ? ꯑꯩ ꯄ꯭ꯔꯣꯐꯤꯠ ꯑꯣꯏꯔ ꯂꯩꯍꯧꯔꯅꯦꯕ꯫ ꯄ꯭ꯔꯣꯐꯤꯠ ꯑꯣꯏꯔ ꯂꯩꯍꯧꯔꯅꯦꯕ꯫ ꯇꯣꯇꯦꯜ ꯀꯣ, ꯇꯣꯇꯦꯜ ꯍꯥꯏꯔꯁꯤꯀꯣ꯫ ꯒ꯭ꯔꯥꯃꯥꯔꯗꯤ ꯊꯤꯔꯔꯣꯏꯁꯤ꯫ ꯇꯣꯇꯦꯜ ꯄ꯭ꯔꯣꯐꯤꯠ ꯑꯩ ꯀꯩꯗꯧꯔꯅꯤ? 33 ꯃꯥꯏꯅꯁ 11 ꯃꯥꯏꯅꯁ ꯇꯧꯔꯀꯥꯟꯗ ꯑꯩ ꯀꯌꯥ ꯐꯪꯍꯧꯔꯅꯤ? ꯑꯩ ꯀꯌꯥ ꯐꯪꯍꯧꯔꯅꯤ? 22 ꯐꯪꯍꯧꯔꯅꯦꯕ꯫ 22 ꯐꯪꯍꯧ ꯇꯥꯔꯒꯗꯤ, 22 ꯑꯩ ꯄ꯭ꯔꯣꯐꯤꯠꯅꯦꯕ꯫ ꯊꯥꯁꯤꯗ ꯑꯩ ꯂꯨꯄꯥ 22 ꯄ꯭ꯔꯣꯐꯤꯠ ꯑꯣꯏꯗꯣꯔꯕꯅꯦꯕ꯫ ꯑꯣꯀꯦ, ꯑꯗꯨꯗꯤ ꯃꯥꯅ ꯔꯤꯁꯛ ꯔꯤꯋꯥꯔꯗ ꯂꯧꯖꯔꯤꯕ ꯆꯥꯡꯗꯨꯗ ꯑꯩꯈꯣꯏ ꯍꯣꯠꯀꯗꯕꯅꯤ꯫ ꯑꯗꯨꯕꯨ ꯑꯩꯈꯣꯏꯅ ꯀꯩꯗꯧ ꯇꯥꯔꯦ? ꯊꯥ ꯑꯃꯗ ꯄ꯭ꯔꯣꯐꯤꯠꯇꯤ ꯑꯩꯈꯣꯏ ꯐꯪꯅꯕ ꯇ꯭ꯔꯦꯠꯁꯦ ꯇꯧꯒꯗꯕꯅꯦꯕ꯫ ꯁꯤꯗꯩꯗ ꯑꯩꯈꯣꯏꯅ ꯉꯁꯥꯏꯒꯤ ꯑꯩꯈꯣꯏꯅ ꯍꯥꯏꯈꯤꯕ ꯒꯦꯝꯕ꯭ꯂꯤꯡ ꯀꯣ, ꯇꯣꯡꯕꯗꯅ ꯈꯤꯇꯪ, ꯃꯥꯡꯕꯗꯅ ꯃꯌꯥꯝ, ꯑꯩ ꯇꯣꯡꯗꯕ ꯌꯥꯗꯦ ꯍꯥꯏꯔꯒ ꯁ꯭ꯇꯣꯞ ꯂꯣꯁ ꯊꯝꯗꯕꯤꯗ ꯁꯥꯟꯅꯈꯠꯂꯛꯄ, ꯃꯗꯨ ꯒꯦꯝꯕ꯭ꯂꯤꯡꯅꯦꯕ꯫ ꯑꯩ ꯏꯃꯣꯁꯟ ꯂꯥꯛꯑꯕꯅꯦꯕ꯫ ꯑꯩꯒꯤ ꯇ꯭ꯔꯦꯠꯁꯦ ꯆꯨꯝꯍꯟꯕꯤꯌꯨꯅ ꯏꯁꯣꯔ ꯈꯣꯏꯔꯝꯃꯗꯧꯅꯦꯕ꯫ ꯑꯇꯩꯗꯤ ꯑꯩ ꯁ꯭ꯇꯣꯞ ꯂꯣꯁ ꯊꯝꯗꯗꯤ, ꯁ꯭ꯇꯣꯞ ꯂꯣꯁ ꯊꯝꯃꯣ, ꯊꯦꯡꯖꯈꯤꯁꯅꯨ, ꯑꯩ ꯀꯩꯗ ꯁꯣꯏꯅꯣ ꯅꯩꯅ ꯊꯣꯛꯀꯗꯕꯅꯦꯕ꯫ ꯑꯩ ꯀꯝꯗꯧꯅ ꯃꯥꯡꯉꯤꯅꯣ, ꯃꯁꯤ ꯅꯩꯅ ꯊꯣꯛꯀꯗꯕꯅꯦꯕ꯫ ꯃꯗꯨꯗꯩꯗ ꯅꯪꯅ ꯃꯥꯡꯈꯤꯕꯒꯤ, ꯅꯪꯒꯤ ꯃꯥꯡꯈꯤꯕꯗꯨꯅ ꯅꯪꯉꯣꯟꯗ ꯄꯔꯥ ꯑꯃ ꯇꯝꯕꯤꯔꯅꯦꯕ꯫ ꯁꯤꯒꯨꯝꯕ ꯃꯆꯥ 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 ꯄꯔꯥꯁꯦ ꯏꯁꯥꯒꯤ ꯅꯣꯂꯦꯖꯅ ꯊꯣꯛꯆꯔꯛꯑꯒꯗꯤ ꯑꯩ ꯁꯨꯡꯀꯥꯎ ꯀꯥꯎꯔꯣꯏꯕ꯫ ꯃꯤꯅ ꯇꯥꯛꯄꯤꯔꯛꯑꯒꯗꯤ ꯑꯩꯅ ꯍꯧꯖꯤꯛ ꯇꯥꯛꯏꯁꯦ ꯂꯧꯔꯣꯏꯗꯣꯏꯅꯦꯕ꯫ ꯑꯇꯣꯞꯄ ꯑꯃ ꯊꯦꯡꯅꯈꯤꯕ ꯃꯇꯝꯗ ꯂꯣꯏ ꯀꯥꯎꯈꯤꯗꯣꯏꯅꯦꯕ꯫ ꯑꯗꯨꯕꯨ ꯏꯁꯥꯗ ꯊꯦꯡꯅꯔꯛꯑꯀꯥꯟꯗ ꯁ꯭ꯇꯣꯞ ꯂꯣꯁ ꯊꯝꯕꯒꯤ ꯀꯥꯟꯅꯕ ꯑꯃꯅ ꯑꯩ ꯄꯩꯁꯥ ꯁꯦꯞ ꯇꯧꯍꯧꯔꯦ, ꯅꯩꯅꯕꯒꯤ ꯇꯥꯏꯃꯤꯡ ꯐꯪꯉꯦꯕ꯫ ꯑꯣꯀꯦ, ꯁꯨꯃꯥꯏꯅ ꯊꯥ ꯑꯃꯗ ꯁꯨꯃꯥꯏꯅ ꯂꯩꯍꯟꯕ, ꯁꯤꯒꯤꯁꯦ ꯑꯩꯈꯣꯏ ꯔꯤꯁꯛ ꯔꯤꯋꯥꯔꯗꯅꯤ꯫ ꯁꯤꯒꯤ ꯔꯤꯚ꯭ꯌꯨ ꯑꯃ, ꯃꯅꯤ ꯃꯦꯅꯦꯖꯃꯦꯟ, ꯔꯤꯁꯛ ꯃꯦꯅꯦꯖꯃꯦꯟ, ꯁꯤꯒꯤ ꯃꯇꯥꯡꯗ ꯑꯩ ꯑꯦꯛꯁꯄ꯭ꯂꯦꯟ ꯆꯥꯎ ꯁꯤꯐꯛꯇꯪ ꯉꯁꯤꯒꯤꯗꯤ ꯚꯤꯗꯤꯑꯣꯁꯤꯗ ꯂꯣꯏꯁꯤꯟꯖꯔꯒꯦ꯫ ꯃꯌꯥꯝꯒꯤ ꯁꯞꯄꯣꯔꯠꯇꯒꯤ ꯑꯩ ꯑꯍꯦꯟ ꯑꯍꯦꯟꯕ ꯍꯦꯟꯅ ꯀꯥꯟꯅꯒꯗꯕ ꯊꯥꯒꯠꯂꯛꯀꯦ꯫ ꯁꯤꯌꯔ ꯇꯧꯕꯤꯌꯨ, ꯑꯗꯒꯤ ꯈꯤꯇꯪ ꯁꯞꯄꯣꯔꯠ ꯇꯧꯕꯤꯌꯣ, ꯏꯁꯝ ꯁꯝꯅ ꯁꯞꯄꯣꯔꯠ ꯇꯧꯕꯤꯌꯣ ꯗꯔꯀꯥꯔ ꯑꯣꯏꯕꯁꯤꯡ ꯁꯤꯒꯤ ꯆꯦꯅꯦꯜꯁꯤꯒꯤꯀꯣ꯫ ꯑꯣꯀꯦ, ꯁꯤꯗ ꯂꯣꯏꯁꯤꯟꯖꯔꯦ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯤ꯫